ꯉꯁꯤ ꯃꯈꯥ ꯆꯠꯊꯖꯔꯛꯀꯗꯧꯔꯤꯕ ꯈꯝꯕ ꯊꯣꯏꯕꯤꯒꯤ ꯁꯩꯔꯦꯡꯒꯤ ꯁꯔꯨꯛ ꯑꯁꯤꯅ ꯈꯝꯕ ꯅꯨꯡꯕꯥꯟ ꯑꯅꯤꯅ ꯄꯅꯨꯡ ꯆꯪꯕ꯫ ꯇꯥꯡꯀꯛꯅ 14ꯁꯨꯕ ꯇꯥꯡꯀꯛ꯫ ꯍꯧꯖꯔꯦ꯫ ꯖꯣꯏ ꯑꯣꯏꯌꯨ ꯍꯥꯏ ꯅꯥꯟꯕꯤꯔꯦ꯫ ꯍꯨꯏꯔꯣꯏꯒꯤ ꯇꯨꯡ ꯏꯟꯗꯨꯅ ꯑꯉꯣꯝ ꯅꯣꯡꯕꯥꯟ ꯆꯪꯂꯛꯏ꯫ ꯈꯝꯕꯁꯨ ꯃꯄꯥ ꯃꯀꯨ ꯃꯕꯥꯏ ꯑꯇꯩ ꯑꯉꯝꯕ ꯄꯨꯝꯕ ꯂꯣꯏꯅ ꯈꯣꯏꯔꯝꯃꯦ꯫ ꯅꯣꯡꯌꯥꯏ ꯃꯈꯨꯠ ꯊꯥꯡꯒꯠꯂꯦ꯫ ꯃꯥꯏꯀꯩ ꯃꯔꯤ ꯑꯣꯟꯗꯨꯅ ꯂꯩꯄꯥꯛ ꯄ꯭ꯔꯖꯥ ꯈꯣꯏꯔꯝꯃꯦ꯫ ꯂꯩꯄꯥꯛ ꯋꯥ ꯍꯦꯛ ꯂꯥꯎꯔꯛꯏ꯫ "ꯃꯪꯒꯣꯜ ꯑꯣꯏꯌꯨ ꯏꯕꯨꯡꯉꯣ" ꯂꯥꯎꯔꯦ꯫ ꯂꯩꯄꯥꯛ ꯄꯦꯜꯂꯦ ꯈꯝꯕꯕꯨ ꯎꯕꯗ꯫ ꯈꯝꯅꯨ ꯊꯣꯏꯕꯤ ꯑꯅꯤꯅ ꯅꯨꯔꯥ ꯑꯍꯨꯝ ꯇꯥꯈꯔꯦ꯫ ꯄꯅꯨꯡ ꯆꯪꯕ ꯇꯥꯔꯦꯟꯅ ꯁꯨꯞꯅ ꯂꯦꯞꯅꯩ ꯈꯪꯅꯈꯤ꯫ ꯈꯨꯃꯟ ꯆꯅꯨ ꯄꯣꯟꯖꯦꯝꯕꯤ ꯃꯃꯥꯏ ꯈꯣꯏꯔꯦꯟ ꯇꯥꯛꯂꯣꯝꯗ ꯑꯣꯜꯂꯦ꯫ ꯈꯨꯃꯟ ꯆꯅꯨ ꯄꯣꯟꯖꯦꯝꯕꯤ ꯍꯥꯏꯕꯗꯤ ꯈꯝꯅꯨꯕꯨꯅꯤ꯫ ꯏꯗꯨ ꯅꯤꯡꯊꯧ, ꯏꯆꯦꯝꯒꯤ ꯏꯕꯨꯡꯉꯣ ꯂꯥꯏꯔꯕ, ꯄꯣꯛꯄꯗꯒꯤ ꯙꯔꯃꯕꯨ ꯀꯥꯏꯔꯛꯇꯕ ꯅꯪꯅꯤꯗꯣ꯫ ꯍꯥ ꯏꯃꯥ ꯏꯕꯦꯝꯃ, ꯄꯟꯊꯧ ꯏꯄꯥ ꯏꯕꯨꯡꯉꯣ ꯑꯅꯤꯃꯛꯄꯨ ꯂꯥꯛꯄꯤꯌꯨ, ꯅꯆꯥꯏ ꯃꯇꯦꯡ ꯄꯥꯡꯕꯤꯔꯣ ꯍꯥꯏꯅ ꯈꯝꯅꯨ ꯀꯞꯂꯛꯏ꯫ ꯅꯧꯅ ꯎꯠꯂꯦꯟ ꯅꯪꯂꯕꯤ, ꯑꯋꯥꯃꯩꯅ ꯀꯥꯔꯕꯤ ꯈꯝꯅꯨ ꯈꯨꯔꯨꯝꯖꯈꯔꯦ ꯁꯤꯕ ꯗꯨꯔꯒꯥ ꯑꯅꯤꯕꯨ꯫ ꯄꯥꯃꯦꯟ ꯋꯥꯡꯕ ꯎꯀꯥꯕ ꯐꯪꯉꯝꯗꯅ ꯁꯥꯠꯂꯕꯤ ꯃꯖꯥ ꯏꯕꯦꯝꯃ ꯊꯣꯏꯕꯤꯅ ꯗꯨꯔꯒꯥ ꯀꯧꯕꯤ ꯂꯥꯏꯔꯦꯝꯕꯤ ꯅꯨꯔꯥ ꯊꯥꯒꯣꯟ ꯅꯛꯈꯔꯦ꯫ ꯃꯃꯤꯠ ꯁꯅꯥ ꯂꯀꯥꯗ ꯄꯤꯒꯤ ꯍꯧꯕ ꯃꯈꯩ ꯊꯥꯗꯣꯏ ꯃꯃꯤꯠ ꯎꯏꯁꯤꯜꯂꯦ꯫ ꯊꯥꯗꯣꯏ ꯀꯔꯤ ꯋꯥꯕꯒꯦ ꯈꯣꯏꯅꯧ ꯏꯇꯥ, ꯀꯤꯔꯨꯅꯨ ꯍꯥꯏꯒꯨꯝ ꯇꯧꯏ ꯅꯥꯀꯣꯡꯗ꯫ ꯗꯨꯔꯒꯥ ꯃꯨꯔꯇꯤ ꯑꯗꯨꯅ ꯉꯥꯉꯣꯏ ꯃꯥꯒꯤ ꯃꯥꯡꯗꯨꯗ ꯇꯨꯕꯠ ꯇꯨꯕꯠ ꯆꯠꯄꯒꯨꯝ ꯎꯏ꯫ ꯊꯣꯏꯕꯤ ꯃꯤꯠ ꯄꯥꯡꯊꯣꯛꯏ꯫ ꯌꯦꯡꯗ ꯌꯦꯡꯗ, ꯌꯦꯡꯗ ꯌꯦꯡꯉ ꯎꯈꯤꯗꯦ, ꯁꯨꯝꯅ ꯂꯥꯏꯕꯨ ꯅꯤꯡꯈꯔꯦ꯫ ꯁꯅꯥ ꯄꯃꯥꯡꯗꯒꯤꯅ ꯂꯧ ꯄꯔꯤ ꯃꯔꯤꯔꯣꯝꯗꯣ ꯆꯪꯂꯦ ꯅꯥꯄꯤ ꯅꯝꯗꯨꯅ꯫ ꯍꯨꯏꯔꯣꯏꯅ ꯃꯥꯡꯗ ꯂꯝꯕꯣꯡ ꯑꯗꯨꯒꯤ ꯃꯊꯪꯗ ꯅꯣꯡꯕꯥꯟ ꯈꯝꯕ ꯊꯪꯅ ꯊꯪꯅꯅ ꯑꯁꯨꯝꯅ ꯂꯥꯛꯏ꯫ ꯊꯥꯡꯖꯤꯡꯅ ꯅꯤꯡꯈꯔꯦ, ꯆꯥꯡ ꯌꯦꯡꯂꯒꯦ꯫ ꯂꯣꯛꯅꯨꯡꯗꯒꯤ ꯈꯪꯍꯧꯗꯅ ꯅꯨꯡꯁꯤꯠ ꯑꯃ ꯊꯥꯔꯛꯏ꯫ ꯅꯣꯡꯕꯥꯟꯒꯤ ꯃꯪ ꯑꯣꯏꯅꯅꯕ ꯌꯥꯋꯥ ꯄꯨꯆ꯭ꯔꯛ ꯂꯥꯡꯆ꯭ꯔꯛꯅꯈ꯭ꯔꯦ꯫ ꯁꯤꯡꯒ꯭ꯔꯦꯡ ꯂꯥꯡꯒ꯭ꯔꯦꯡ ꯈꯣꯏꯃꯣꯝꯅꯦ ꯁꯗꯨ ꯌꯥꯡꯒꯦꯟ ꯇꯦꯛꯆꯥꯛꯇ ꯑꯃꯨꯛꯇꯪ ꯅꯨꯡꯁꯤꯠꯇꯨꯅ ꯅꯩꯔꯛꯄꯕꯨ ꯅꯣꯡꯕꯥꯟꯗꯣ ꯀꯩ ꯂꯩꯔꯦ ꯍꯥꯏꯅ ꯅꯤꯡꯈ꯭ꯔꯦ ꯆꯞ ꯌꯨꯡꯅ꯫ ꯑꯠꯆꯥ ꯆꯥ, ꯅꯍꯥꯗꯦ ꯍꯥꯏꯅ ꯅꯣꯡꯕꯥꯟ ꯍꯥꯛꯊꯪ ꯇꯥꯗꯨ ꯑꯃꯨꯛꯇꯪ ꯊꯤꯜꯂꯛꯄꯕꯨ ꯅꯨꯡꯁꯤꯠꯇ ꯍꯨꯏꯔꯣꯏ ꯂꯝꯕꯣꯡ ꯑꯅꯤꯗꯣ ꯐꯟ ꯐꯟ ꯆꯣꯡꯊꯣꯛꯆꯍꯧꯏ, ꯀꯨꯗꯒꯤ ꯁꯠꯆꯍꯧꯏ꯫ ꯁ꯭ꯋꯥꯏ ꯁ꯭ꯋꯥꯏ ꯂꯥꯎꯏ ꯑꯅꯤꯗꯣ, ꯍꯤ ꯍꯤ ꯁꯤꯔꯝꯒꯅꯤꯗ ꯍꯥꯏꯅꯩ꯫ ꯈꯔꯗꯪ ꯗꯪ ꯗꯪ ꯆꯣꯡꯅꯔꯦ ꯃꯤꯍꯨꯟꯗꯣ꯫ ꯍꯨꯏꯔꯣꯏꯗꯨꯅ, "ꯀꯔꯤꯅꯣ ꯑꯩꯈꯣꯏꯗꯕꯨ ꯁꯦꯂꯨꯡꯕ ꯇꯥꯅ ꯊꯤꯟꯒꯦ ꯇꯧꯕꯗꯤ?" "ꯀꯩꯅꯤ ꯍꯥꯏꯅ ꯇꯧꯕꯅꯤ, ꯅꯥꯔꯦꯡꯕꯗꯨ ꯎꯕꯗ ꯇꯧꯗ꯭ꯔꯥ ꯎꯗ꯭ꯔꯥ ꯀꯔꯤ ꯋꯥꯅꯣ ꯑꯗꯨꯕꯣ? ꯃꯥꯡ ꯃꯊꯥꯔꯤ ꯑꯩꯈꯣꯏꯅ ꯂꯥꯡꯅ ꯈꯨꯗꯨꯝ ꯂꯥꯛꯈꯤꯅꯤ꯫ ꯍꯧꯅꯕꯔꯥ ꯑꯗꯨꯝꯅ?" "ꯍꯧꯅꯕꯔꯥ ꯍꯥꯏꯕꯗꯤ ꯍꯧꯅꯕꯤ ꯇꯥꯛꯏꯕꯔꯥ?" "ꯍꯣ, ꯍꯧꯅꯕꯔꯥ ꯑꯗꯨꯝꯅ?" ꯁꯥꯒꯤ ꯁꯥꯔꯝ ꯈꯪꯗꯅ, ꯂꯥꯟꯒꯤ ꯂꯥꯂꯝ ꯎꯗꯅ, ꯂꯥꯟꯒꯤ ꯂꯥꯟꯕꯨ ꯑꯣꯏꯅꯤꯡꯕ, ꯁꯥꯒꯤ ꯁꯥꯕꯨ ꯑꯣꯏꯅꯤꯡꯕ, ꯄꯥꯝꯕ ꯃꯄꯥ ꯃꯃꯥꯕꯨ ꯑꯣꯏꯅꯤꯡꯕꯗꯤ ꯀꯩꯗꯧꯅꯤ? ꯁꯤꯒꯦ ꯁꯤꯖꯧ ꯀꯩꯗꯧꯅꯤ? ꯃꯄꯥꯡ ꯊꯤꯅ ꯇꯥꯈꯣꯛꯅ ꯐꯨꯒꯦꯗꯣ ꯃꯇꯣꯏꯅꯔꯥ? ꯑꯁꯨꯝꯅ ꯈꯨꯝꯃꯦ ꯅꯣꯡꯕꯥꯟꯅ꯫ ꯍꯨꯏꯔꯣꯏ ꯂꯝꯕꯣꯡ ꯑꯅꯤꯅ ꯍꯨꯏꯔꯣꯏꯗꯨꯅ, "ꯑꯗꯨꯗꯤ ꯑꯩꯈꯣꯏ ꯑꯅꯤꯅ ꯑꯅꯤꯗ ꯊꯤꯜꯂꯨ ꯍꯥꯏꯔꯛꯄꯔꯥ?" ꯅꯤꯡꯊꯧꯅ ꯁꯥꯎꯔꯛꯇꯅ꯫ ꯊꯤꯜꯂꯨꯗꯅ ꯍꯥꯏꯕꯗ ꯅꯣꯡꯕꯥꯟꯗꯣ ꯊꯤꯟꯗꯕꯗꯦ ꯍꯥꯏꯗꯨꯅ ꯇꯥꯗꯨ ꯍꯦꯛꯇ ꯃꯆꯤꯡꯏ꯫ ꯈꯝꯕꯅ, "ꯍꯤ, ꯍꯧꯅꯗꯦ" ꯍꯥꯏ꯫ ꯅꯣꯡꯕꯥꯟꯒꯤ ꯇꯥꯗꯨ ꯐꯥꯔꯦ, ꯆꯤꯡꯊꯣꯛꯏ꯫ ꯍꯨꯏꯔꯣꯏꯗꯨꯅ, "ꯏꯕꯣꯇꯣꯟ, ꯈꯥꯝꯕꯤꯔꯨꯅꯨ, ꯊꯤꯜꯍꯟꯒꯦ" ꯍꯥꯏ꯫ ꯁꯥꯎꯏ, ꯃꯩꯒꯨꯝ ꯉꯥꯡꯏ꯫ "ꯁꯥꯎꯕꯤꯒꯅꯨ" ꯍꯥꯏꯗꯨꯅ ꯈꯨꯃꯟ ꯃꯥꯅ ꯈꯥꯝꯖꯔꯦ꯫ ꯍꯨꯏꯔꯣꯏ ꯂꯝꯕꯣꯡ ꯑꯅꯤꯅ ꯄꯥꯝꯕ ꯃꯥꯕꯨ ꯀꯧꯔꯛꯂꯦ꯫ "ꯀꯩꯔꯦꯟ, ꯅꯪꯗꯤ ꯑꯩꯈꯣꯏꯕꯨ ꯏꯄꯥ ꯏꯃꯥ ꯁꯛꯄꯅꯤ꯫ ꯅꯣꯡꯕꯥꯟ ꯍꯥꯏꯕ ꯖꯤꯕꯁꯦ ꯅꯪꯒꯤ ꯆꯤꯟꯖꯥꯛ ꯑꯣꯏꯖꯧꯀꯣ꯫ ꯅꯣꯡꯌꯥꯏ ꯃꯈꯨ ꯕꯥꯛ ꯑꯁꯤꯗ ꯌꯥꯏꯕꯤ ꯃꯥꯡꯕ ꯑꯣꯏꯔꯛꯎ꯫ ꯍꯥꯏꯅ ꯁꯤꯟꯅꯩ ꯄꯥꯝꯕꯗ ꯍꯨꯏꯔꯣꯏ ꯂꯝꯕꯣꯡ ꯑꯅꯤꯅ, "ꯃꯣꯏꯔꯥꯡ ꯅꯤꯡꯊꯧ ꯇꯥꯕꯤꯌꯨ, ꯅꯅꯥꯏ ꯑꯩꯈꯣꯏ ꯉꯝꯗꯔꯦ, ꯃꯥꯡ ꯊꯥꯕ ꯌꯥꯈꯤꯗꯔꯦ, ꯅꯨꯡꯁꯤꯠꯇꯕꯨ ꯇꯥ ꯊꯥꯔꯦ, ꯅꯨꯡꯁꯤꯠꯇꯕꯨ ꯇꯥ ꯊꯥꯔꯦ, ꯅꯅꯥꯏ ꯑꯩꯈꯣꯏꯗꯤ ꯉꯝꯃꯔꯣꯏ" ꯍꯥꯏꯅ ꯂꯥꯎꯔꯦ ꯂꯩꯄꯥꯛꯇ꯫ "ꯀꯅꯥꯅꯣ?" ꯁꯅꯥ ꯌꯥꯊꯪꯗꯤ ꯍꯪꯕꯤꯔꯛꯏ꯫ "ꯅꯣꯡꯕꯥꯟꯅꯤ꯫" "ꯆꯨꯝꯃꯤ, ꯆꯨꯝꯃꯤ, ꯇꯧꯔꯤꯅꯤ꯫" ꯁꯨꯝꯅ ꯍꯥꯏꯅꯩ ꯂꯩꯄꯥꯛꯅ꯫ "ꯃꯄꯨ ꯁꯅꯥ ꯌꯥꯊꯪꯗꯣ ꯑꯗꯨꯗꯤ ꯐꯔꯦ, ꯊꯣꯔꯛꯂꯣ꯫" ꯃꯥꯏꯀꯩ ꯌꯦꯟꯕꯤꯔꯝꯃꯒ ꯈꯝꯕ ꯅꯣꯡꯕꯥꯟ ꯑꯅꯤꯗ ꯍꯥꯏꯔꯦ ꯍꯨꯏꯔꯣꯏ ꯂꯝꯕꯣꯡꯅ, "ꯐꯔꯦ, ꯑꯗꯨꯗꯤ ꯈꯨꯃꯟ ꯑꯉꯥꯡꯅ ꯑꯋꯥꯡ ꯄꯥꯡꯅ ꯆꯠꯈꯠꯂꯨ, ꯅꯣꯡꯕꯥꯟꯅ ꯃꯈꯥ ꯄꯥꯡꯅ ꯆꯠꯈꯠꯂꯨ꯫ ꯉꯁꯤ ꯁꯥꯅ ꯂꯩꯔꯗꯤ ꯑꯋꯥꯡꯂꯣꯝꯗ ꯂꯩꯔꯦꯀꯣ, ꯑꯩꯈꯣꯏ ꯑꯅꯤ ꯊꯣꯛꯂꯒꯦ" ꯍꯥꯏꯔꯦ ꯅꯣꯡꯕꯥꯟ꯫ "ꯉꯥꯏꯈꯣ, ꯑꯋꯥꯡꯂꯣꯝꯗ ꯑꯩ ꯆꯠꯀꯦ, ꯍꯥꯟꯅ ꯀꯣꯛ ꯊꯦꯡꯅꯗꯅ ꯀꯣꯛ ꯍꯦꯛ ꯐꯥꯗꯣꯛꯄ ꯐꯩ, ꯅꯨꯃꯤꯠ ꯊꯦꯡꯅꯅꯕꯅꯤ" ꯍꯥꯏꯅ꯫ ꯍꯥꯛꯅ ꯆꯥꯎꯕꯁꯨ ꯐꯠꯇꯦꯗ, ꯁꯨꯝꯅ ꯇꯧꯏ ꯋꯥꯉꯥꯡꯗꯨ ꯌꯥꯗꯦ ꯅꯣꯡꯕꯥꯟ ꯁꯦꯂꯨꯡꯕ꯫ "ꯃꯄꯨ ꯁꯅꯥ ꯌꯥꯊꯪꯅꯤ, ꯍꯨꯏꯔꯣꯏ ꯂꯝꯕꯣꯡ ꯑꯩꯈꯣꯏꯗꯤ ꯌꯥꯊꯪ ꯍꯣꯡꯕ ꯌꯥꯅꯗꯦ꯫ ꯈꯨꯃꯟ ꯅꯇꯥꯎ ꯈꯝꯕꯅ ꯑꯋꯥꯡ ꯃꯥꯏꯀꯩ ꯁꯣꯝꯗꯒꯤ ꯇꯥꯟꯊꯔꯛꯂꯁꯅꯨꯅꯦ ꯉꯁꯤꯒꯤꯗꯤ ꯄꯥꯝꯕꯁꯦ꯫ ꯍꯣꯏꯅ ꯆꯠꯄ ꯁꯥꯅꯤꯀꯣ ꯈꯨꯃꯟ ꯏꯕꯨꯡꯉꯣ, ꯅꯪꯅꯅꯦ ꯍꯣꯏꯊꯔꯛꯎ꯫ ꯑꯁꯨꯝꯅ ꯑꯩꯈꯣꯏ ꯊꯣꯛꯂꯦ" ꯍꯥꯏꯗꯨꯅ ꯊꯣꯛꯈ꯭ꯔꯦ ꯑꯅꯤ ꯑꯁꯦ꯫ ꯅꯨꯄꯥ ꯑꯅꯤ ꯑꯗꯨꯅ ꯅꯣꯡꯌꯥꯏꯃꯥꯕꯨ ꯌꯦꯡꯗꯨꯅ ꯈꯨꯕꯥꯛ ꯈꯨꯅꯝ ꯑꯣꯜꯂꯝꯃꯤ꯫ ꯈꯝꯕ ꯋꯥꯈꯜ ꯇꯧꯍꯧꯏ, ꯚꯥꯞꯁꯤ ꯐꯪꯂꯦ ꯈꯝꯕꯅ꯫ ꯄꯥꯝꯕ ꯈꯨꯠꯇ ꯁꯣꯏꯒꯅꯤ, ꯉꯁꯤ ꯁꯣꯏꯔꯣꯏ ꯅꯣꯡꯕꯥꯟꯗꯤ, ꯁꯨꯝꯅ ꯈꯪꯈꯤ ꯑꯅꯤꯅ꯫ ꯀꯩ ꯑꯁꯤꯅ ꯂꯩꯕꯗꯤ ꯃꯈꯥ ꯄꯥꯡꯅ ꯂꯩꯈꯔꯦ꯫ ꯍꯨꯏꯔꯣꯏ ꯂꯝꯕꯣꯡ ꯑꯅꯤꯅ ꯅꯣꯡꯕꯥꯟ ꯃꯥꯕꯨ ꯁꯤꯁꯅꯨ ꯈꯟꯕꯗꯒꯤ ꯃꯥꯏꯀꯩ ꯑꯁꯤ ꯑꯣꯟꯅ ꯇꯩꯅꯅ ꯇꯥꯛꯄꯅꯤ ꯄꯥꯝꯕ ꯌꯥꯍꯤꯞꯐꯝꯁꯤꯕꯨ꯫ ꯃꯃꯥ ꯂꯩꯃ ꯂꯧꯅꯇ, ꯄꯟꯊꯧ ꯃꯥꯒꯤ ꯈꯨꯠꯁꯨꯇ, ꯃꯃꯥ ꯂꯩꯃ ꯒꯤꯗꯃꯛꯇ ꯅꯣꯡꯌꯥꯏ ꯃꯍꯥꯛꯊꯛ ꯇꯥꯗꯨꯕꯨ ꯑꯉꯥꯡ ꯌꯦꯠꯅ ꯄꯥꯏꯗꯨꯅ ꯖꯨꯕꯔꯥꯖꯒꯤ ꯇꯥꯅ ꯇꯥꯔꯣꯟ ꯇꯥꯗꯤ ꯑꯣꯏꯅ ꯄꯥꯏ, ꯖꯨꯕꯔꯥꯖꯒꯤ ꯇꯥꯅ ꯑꯣꯏꯅ ꯄꯥꯏ꯫ ꯃꯃꯥꯡ ꯑꯋꯥꯡ ꯄꯥꯡꯗꯨꯅ ꯈꯨꯃꯟ ꯃꯥꯅ ꯇꯨꯡꯗ ꯏꯜ, ꯚꯛꯇꯤ ꯃꯥꯡꯗ ꯊꯥꯗꯨꯅ ꯄꯥꯝꯕ ꯃꯥꯕꯨ ꯊꯤꯈꯔꯦ꯫ ꯎꯆꯦꯛ ꯑꯃꯇꯪ ꯇꯨꯕꯠꯅ ꯖꯤꯕ ꯑꯃ ꯂꯦꯡꯕꯗ ꯈꯨꯃꯟ ꯃꯥꯅ, "ꯏꯕꯨꯙꯧ, ꯇꯣꯜꯂꯕꯅꯤ ꯅꯁꯨꯗꯤ, ꯑꯩꯒꯤ ꯃꯥꯡꯗ ꯂꯩꯕꯤꯅꯨ, ꯄꯥꯡꯒꯜ ꯀꯟꯕ ꯏꯇꯥꯎꯒꯤ ꯃꯥꯏꯀꯩꯔꯣꯝꯗ ꯂꯦꯡꯕꯤꯌꯨ" ꯍꯥꯏꯅ ꯈꯝꯕ ꯈꯨꯔꯝꯃꯤ꯫ ꯑꯁꯦꯡꯕ ꯅꯣꯡꯂꯨꯛꯄꯒꯤ ꯂꯝꯆꯠ ꯑꯁꯦ ꯎꯠꯂꯛꯏ꯫ ꯊꯃꯣꯏ ꯂꯨꯕ ꯈꯝꯕꯒꯤ ꯃꯃꯥꯡꯗꯒꯤ ꯊꯩꯗꯣꯛꯂꯦ ꯇꯨꯃꯤꯠ ꯀꯥꯡ ꯍꯌꯤꯡ ꯐꯥꯎꯕ꯫ ꯂꯥꯟꯗꯕꯅ ꯂꯥꯛꯏ ꯑꯩꯈꯣꯏ ꯌꯣꯜꯂꯨ ꯂꯥꯜꯂꯨꯒꯅꯤꯒꯣ꯫ ꯁꯨꯝꯅ ꯉꯥꯡꯅꯩ ꯖꯤꯕꯁꯤꯡꯗꯨꯅ ꯐꯥꯎꯕ ꯉꯥꯡꯅꯔꯤꯕ꯫ ꯌꯨꯔꯥꯟ ꯑꯃ ꯐꯥꯎꯕ ꯅꯣꯡꯌꯥꯏ ꯃꯥꯡꯗ ꯄꯥꯏꯁꯤꯟꯗꯦ꯫ ꯙꯔꯃ ꯃꯥꯅ ꯂꯥꯛꯄꯗ ꯇꯨꯃꯤꯠ ꯐꯥꯎꯕ ꯂꯥꯕꯗꯤ ꯚꯛꯇꯤ ꯇꯧꯅ ꯊꯩꯗꯣꯛꯅꯩ꯫ ꯃꯊꯣꯟ ꯀꯥꯕꯤ ꯖꯤꯕꯁꯤꯡ ꯅꯨꯔꯥꯒꯨꯝꯕꯤꯁꯤꯡꯗꯨꯅ ꯊꯣꯛꯏ ꯌꯦꯡꯒꯤ ꯃꯪꯒꯣꯜ ꯄꯤ꯫ ꯖꯤꯕꯁꯤꯡꯒꯤ ꯃꯔꯛꯇ ꯃꯊꯣꯟ ꯀꯥꯔꯛꯄꯁꯤꯡꯗꯨꯅ꯫ ꯖꯤꯕ ꯑꯃ ꯈꯝꯕꯅ ꯊꯦꯡꯅꯈꯤꯗ꯭ꯔꯦ ꯁꯨꯝꯗꯧꯅ꯫ ꯅꯣꯡꯕꯥꯟ ꯃꯈꯥ ꯄꯥꯡꯕꯗ ꯊꯤꯔꯛꯄꯗꯤ ꯄ꯭ꯔꯂꯣꯏꯅꯤ꯫ ꯃꯈꯨꯠꯁꯨ ꯇꯥ ꯑꯅꯤꯅ ꯐꯩꯅ ꯄꯨꯂꯞ ꯄꯥꯏꯗꯨꯅ ꯅꯥꯄꯤ ꯁꯤꯡꯕꯤ ꯑꯄꯨꯝꯕ ꯄꯣꯔꯣꯛ ꯄꯣꯔꯣꯛ ꯅꯩꯗꯨꯅ ꯁꯅꯥ ꯄꯝꯄꯥꯛ ꯃꯄꯥꯗꯩ ꯍꯧꯔꯧ ꯄꯔꯤ ꯑꯃꯔꯣꯝꯗꯒꯤ ꯃꯌꯨꯡ ꯁꯨꯝꯅ ꯂꯥꯛꯑꯦ꯫ ꯈꯣꯡꯌꯥꯡꯕꯝ ꯆꯅꯨ ꯅꯨꯔꯥ ꯀꯨꯟꯖꯃꯂꯥ ꯀꯧꯕꯤꯅꯤ꯫ ꯈꯣꯏꯔꯦꯟ ꯇꯥꯀꯤ ꯄꯥꯝꯕꯒꯤ ꯅꯨꯖꯥ ꯀꯩꯈꯥ ꯊꯥꯈꯤꯕꯤ ꯅꯣꯡꯕꯥꯟ ꯃꯥꯒꯤ ꯃꯥꯡꯑꯣꯏꯅꯩ꯫ ꯀꯨꯇꯛ ꯇꯧꯕ ꯑꯃꯗ ꯂꯩꯔꯥꯡ ꯊꯝꯕꯥꯜ ꯀꯧꯕꯤꯕꯨ ꯑꯉꯥꯡ ꯅꯋꯥ ꯑꯣꯏꯕꯅ ꯁꯦꯒꯥꯏꯗꯨꯅ ꯃꯈꯨꯠꯅ ꯃꯥꯂꯦꯝꯊꯛꯇ ꯍꯨꯟꯗꯣꯛꯄ ꯑꯗꯨꯒꯨꯝꯅ ꯇꯥꯗꯨꯅ ꯀꯨꯟꯖꯃꯂꯥ ꯂꯩꯔꯝꯂꯦ꯫ ꯁꯥꯗꯨ ꯐꯠꯇꯕꯗꯒꯤ ꯅꯨꯔꯥ ꯃꯥꯕꯨ ꯄꯥꯝꯕꯅ ꯂꯣꯏꯅ ꯆꯥꯈꯤꯗꯦ꯫ ꯃꯉꯛ ꯑꯗꯨ ꯊꯥꯗꯠꯂꯦ꯫ ꯇꯣꯉꯥꯟ ꯅꯨꯖꯥ ꯇꯥꯔꯝꯃꯤ, ꯃꯁꯥ ꯇꯣꯉꯥꯟ ꯂꯩꯔꯝꯃꯤ꯫ ꯅꯣꯡꯕꯥꯟ ꯂꯥꯏꯕꯛ ꯊꯤꯕꯤ ꯅꯨꯖꯥꯗꯣ ꯅꯣꯡꯕꯥꯟꯅ ꯊꯦꯡꯅꯔꯨꯔꯦꯗꯣ꯫ ꯅꯨꯔꯥ ꯃꯁꯛ ꯎꯔꯒ ꯅꯣꯡꯕꯥꯟ, "ꯍꯥꯏ ꯍꯥꯏ, ꯃꯄꯣꯛ ꯐꯠꯇꯕꯤ, ꯅꯪꯅ ꯀꯔꯝ ꯆꯪꯉꯨꯔꯤꯕ? ꯅꯍꯥꯟꯃꯨꯛꯀꯤ ꯃꯄꯣꯛꯇ ꯅꯪꯅ ꯇꯧꯕ ꯀꯔꯃꯗꯨꯒꯤ ꯐꯣꯟꯅꯤꯅꯦ ꯍꯟꯗꯛ ꯐꯪꯖꯔꯤꯕꯁꯦ꯫ ꯃꯤꯅꯗꯤ ꯅꯪꯕꯨ ꯅꯗꯣꯝ ꯂꯧꯉꯥꯛꯄ ꯆꯥꯕꯅꯤ, ꯃꯗꯨ ꯑꯣꯏꯔꯝꯃꯣꯏꯗ, ꯐꯠꯇꯕꯤ ꯅꯨꯄꯤ ꯂꯝꯆꯠ ꯂꯩꯔꯥꯡ ꯃꯅꯝ ꯅꯨꯡꯁꯤꯕ ꯊꯤꯔꯨꯔꯤꯅꯤ ꯆꯪꯗꯨꯅ ꯅꯥꯔꯛ ꯖꯪꯒꯣꯜ ꯑꯁꯤꯗ꯫ ꯁꯥꯒꯤ ꯃꯌꯥꯗ ꯅꯪꯅ ꯅꯁꯥ ꯁꯥꯗꯨꯝ ꯍꯨꯟꯖꯤꯟꯕ, ꯅꯍꯥꯛ ꯊꯛꯀꯤ ꯀꯌꯥꯅꯣ ꯋꯥꯅꯔꯤꯕ ꯃꯌꯥꯝꯁꯦ꯫ ꯆꯪꯉꯨꯗ꯭ꯔꯕꯗꯤ ꯅꯪꯅ ꯉꯔꯥꯡ ꯕꯤꯆꯥꯔ ꯂꯣꯏꯗꯨꯅ ꯅꯤꯡꯊꯧ ꯃꯆꯥ ꯏꯕꯦꯝꯃ ꯂꯧꯔꯗꯧꯅꯤꯗꯣ ꯑꯩꯅ꯫ ꯅꯪꯅ ꯄꯜꯍꯜꯂꯦ꯫ ꯆꯠꯊꯣꯛꯎ, ꯃꯅꯝ ꯅꯝꯊꯤ, ꯄꯥꯟꯅ ꯆꯥꯕ ꯌꯥꯗꯦ ꯍꯥꯏ꯫ ꯅꯁꯛ ꯑꯗꯨ ꯎꯕꯗ ꯃꯪꯒꯣꯜ ꯑꯣꯏꯅꯤꯗꯤ ꯅꯤꯡꯗꯦ꯫ ꯍꯥꯏꯔꯗꯨꯅ ꯅꯣꯡꯕꯥꯟꯅ ꯂꯩꯔꯥꯡ ꯎꯇꯨꯞ ꯑꯣꯏꯔꯕꯤ, ꯅꯨꯔꯥ ꯂꯝꯖꯥ ꯇꯣꯜꯂꯕꯤ ꯀꯨꯟꯖꯃꯂꯥꯒꯤ ꯍꯛꯆꯥꯡꯗꯣ ꯁꯦꯒꯥꯏꯔꯕ ꯂꯩꯔꯥꯡꯒꯨꯝ ꯇꯥꯖꯔꯤꯕ ꯑꯗꯨꯕꯨ ꯅꯣꯡꯕꯥꯟ ꯅꯤꯟꯗꯥ ꯇꯧꯔꯛꯏ꯫ ꯃꯈꯨꯠꯇꯨꯅ ꯄꯥꯏꯕ ꯇꯥꯒꯤ ꯇꯥꯈꯣꯠꯇꯨꯅ ꯍꯛꯆꯥꯡ ꯑꯗꯨ ꯂꯪꯊꯣꯛꯏ꯫ ꯀꯨꯟꯖꯃꯂꯥ ꯀꯧꯕꯤꯁꯤ ꯇꯥꯏꯕꯪ ꯃꯄꯣꯛ ꯊꯤꯕꯤꯅꯤ꯫ ꯃꯄꯥ ꯃꯃꯥ ꯑꯅꯤꯅ ꯅꯨꯖꯥ ꯃꯗꯣꯝ ꯄꯣꯛꯄꯤꯅꯤ꯫ ꯄꯤꯁꯛ ꯄꯤꯛꯅ ꯃꯍꯥꯛꯄꯨ ꯄꯂꯦꯝ ꯄꯟꯊꯧ ꯑꯅꯤꯅ ꯍꯨꯟꯗꯣꯛꯂꯝꯕꯤ ꯑꯉꯥꯡꯅꯤ, ꯅꯨꯖꯥ ꯃꯤꯔꯣꯟ ꯈꯪꯗꯅ꯫ ꯀꯩꯔꯣꯏ ꯂꯩꯀꯥꯏ ꯄꯨꯝꯕꯒꯤ ꯆꯥꯛꯂꯦꯝ ꯂꯨꯈꯥꯛ ꯆꯥꯗꯨꯅ ꯂꯦꯟꯖꯔꯛꯄꯤ ꯖꯤꯕꯅꯤ꯫ ꯅꯨꯖꯥꯂꯛꯇ ꯇꯤꯜꯂꯛꯇꯦ, ꯃꯤꯒꯤ ꯃꯤꯅꯥꯏ ꯑꯣꯏꯗꯨꯅ ꯃꯄꯨꯏ ꯊꯧꯗꯥꯡ ꯈꯥꯡꯕꯗ ꯋꯥꯖꯔꯛꯄꯤ ꯃꯍꯥꯛꯅꯤ꯫ ꯅꯨꯖꯥ ꯃꯄꯣꯛ ꯑꯣꯏꯕꯅ ꯁꯪꯁꯥꯔꯒꯤ ꯍꯧꯅꯕ ꯃꯊꯣꯟ ꯀꯥꯔꯛꯂꯕꯗ ꯅꯤꯄꯥ ꯃꯄꯣꯛꯅꯗꯒꯨꯝ ꯃꯗꯣꯝ ꯂꯦꯞꯄꯤ, ꯃꯗꯣꯝ ꯂꯦꯞꯁꯤ ꯂꯦꯞꯉꯝꯗ ꯍꯩꯔꯦ ꯈꯪꯉꯦ ꯍꯥꯏꯗꯨꯅ ꯈꯪꯕ ꯍꯩꯕ ꯑꯣꯏꯐꯗ ꯎꯔꯤ ꯑꯣꯏꯕ ꯂꯩꯔꯥꯡꯅ ꯁꯤꯡꯉꯦꯟ ꯃꯗꯣꯝ ꯂꯦꯞꯄꯒꯨꯝ ꯃꯄꯨꯡ ꯐꯥꯕ ꯐꯥꯎꯕꯗ ꯃꯤꯒꯤ ꯃꯤꯅꯥꯏ ꯑꯣꯏꯅ ꯂꯩ꯫ ꯀꯣꯔꯧ ꯅꯨꯡꯇꯤ ꯈꯨꯗꯤꯡꯒꯤ ꯃꯄꯨꯏ ꯌꯥꯊꯪ ꯁꯣꯏꯐꯗ ꯅꯨꯡꯇꯤ ꯈꯨꯗꯤꯡ ꯂꯧꯉꯥꯛꯏ꯫ ꯀꯦꯒꯦ ꯃꯣꯏꯔꯥꯡ ꯂꯝꯗꯝꯗ ꯄꯥꯔꯤ ꯄꯨꯔꯤ ꯊꯤꯕꯗ ꯃꯃꯤ ꯇꯥꯗꯔꯕꯤꯅꯤ꯫ ꯉꯥꯛꯅ ꯉꯥꯛꯅ ꯂꯧꯗꯨꯅ ꯅꯨꯃꯤꯠ ꯈꯨꯗꯤꯡ ꯃꯆꯩꯕꯤ ꯃꯄꯨ ꯑꯣꯏꯕ ꯑꯗꯨꯅ ꯂꯧꯉꯥꯛꯄꯗꯤ ꯆꯠꯂꯒ ꯀꯣꯔꯧ ꯆꯨꯞꯄ ꯎꯆꯦꯛ ꯇꯥꯟꯗꯔ ꯃꯥꯜꯂꯦ, ꯇꯨꯝꯅ ꯇꯨꯝꯅ ꯂꯩ ꯃꯥꯜꯂꯦ, ꯐꯧꯁꯤ ꯏꯄꯥꯟ ꯄꯥꯟꯗꯔꯦ, ꯆꯥꯔꯦ ꯂꯣꯏꯅ ꯎꯆꯦꯛꯅ ꯉꯥꯛꯅ ꯉꯥꯛꯅ ꯃꯍꯥꯏꯕꯤ꯫ ꯅꯨꯔꯥ ꯃꯥꯒꯤ ꯃꯃꯤꯠꯇꯣ ꯄꯥꯝꯕ ꯀꯩꯈꯥ ꯊꯥꯈꯤꯕ ꯎꯆꯦꯛꯅꯁꯨ ꯇꯥꯕꯅ ꯇꯥꯟꯕ ꯂꯥꯛꯄ ꯉꯝꯈꯤꯗꯦ꯫ ꯀꯣꯔꯧ ꯃꯃꯩ ꯑꯣꯏꯕꯗ ꯅꯨꯃꯤꯠ ꯇꯥꯕ ꯐꯥꯎꯕꯁꯦ ꯎꯆꯦꯛ ꯌꯥꯝꯅ ꯇꯥꯈꯔꯦ꯫ ꯉꯁꯤ ꯀꯧꯕ ꯅꯨꯃꯤꯠꯁꯦ ꯎꯆꯦꯛꯃꯛꯁꯨ ꯇꯥꯈ꯭ꯔꯦꯗ, ꯅꯨꯃꯤꯠ ꯊꯦꯡꯉꯦ ꯍꯥꯏꯗꯨꯅ ꯍꯨꯟꯗꯣꯛꯂꯒ ꯆꯠꯂꯒ ꯌꯦꯡꯕꯗꯤ ꯍꯌꯦꯡꯅ ꯎꯆꯦꯛ ꯇꯥꯟꯗ꯭ꯔꯦ ꯍꯥꯏꯗꯨꯅ ꯑꯩꯕꯨ ꯌꯩꯅꯤ ꯆꯩꯔꯅꯤ ꯍꯥꯏꯅ ꯀꯤꯈꯤꯕꯗꯒꯤ ꯁꯟꯙ꯭ꯌꯥ ꯅꯥꯔꯟ ꯍꯨꯟꯈ꯭ꯔꯕ ꯃꯇꯝ ꯑꯁꯤ ꯐꯥꯎꯕꯗ ꯂꯧꯉꯥꯛ ꯁꯒꯥꯏ ꯃꯊꯛꯇ ꯂꯩꯔꯦ ꯎꯆꯦꯛ ꯂꯥꯎꯗꯨꯅ꯫ ꯎꯆꯦꯛ ꯇꯥꯔꯛꯇ꯭ꯔꯕꯗ ꯃꯥꯕꯨ ꯂꯣꯏꯕ ꯃꯄꯨꯒꯤ ꯑꯀꯤꯕꯁꯨ ꯀꯣꯛꯂꯛꯂꯦ꯫ ꯌꯨꯝꯗ ꯍꯟꯒꯦ ꯍꯥꯏꯗꯨꯅ ꯅꯤꯡꯉꯛꯄꯗ ꯅꯨꯃꯤꯠꯇꯣ ꯄꯨꯡꯃꯝ ꯃꯝꯈ꯭ꯔꯦ, ꯀꯤꯔꯛꯂꯦ ꯑꯃꯝꯕꯒꯤ ꯑꯃꯨꯛꯀ꯫ ꯅꯨꯔꯥ ꯃꯥꯅ ꯃꯝꯈ꯭ꯔꯦꯗ, ꯁꯤꯗꯩ ꯌꯨꯝ ꯌꯧꯔꯕꯗꯤ ꯂꯝꯗꯝ ꯃꯇꯥ ꯑꯁꯤꯗ ꯏꯅꯨꯡ ꯊꯦꯡꯕ ꯇꯥꯈ꯭ꯔꯦ꯫ ꯌꯥꯡꯗꯧ ꯃꯌꯥꯏ ꯆꯟꯕꯗ ꯄꯥꯝꯕ ꯉꯥꯎꯕ ꯃꯇꯝꯅꯤ꯫ ꯊꯦꯡꯅꯔꯕꯗꯤ ꯆꯠꯂꯔꯣꯏ, ꯌꯥꯏꯕꯤ ꯃꯥꯡꯕꯅ ꯍꯥꯜꯂꯅꯤ꯫ ꯏꯅꯨꯡ ꯑꯁꯤ ꯂꯦꯜꯂꯒꯦ ꯁꯒꯥꯏ ꯃꯊꯛ ꯑꯁꯤꯗ꯫ ꯅꯨꯔꯥ ꯑꯁꯤ ꯈꯟꯗꯨꯅ ꯏꯅꯨꯡ ꯑꯁꯤ ꯂꯦꯜꯂꯛꯏ꯫ ꯃꯤꯀꯨꯞ ꯄꯨꯡꯖꯥ ꯊꯤꯟꯗꯨꯅ ꯏꯅꯨꯡ ꯑꯁꯤꯗ ꯂꯦꯟꯒꯦ ꯍꯥꯏꯅ ꯉꯥꯏꯈꯔꯦ꯫ ꯂꯣꯏꯕꯤ ꯑꯅꯛꯄꯗꯨꯗ ꯄꯥꯝꯕꯁꯤꯡꯅ ꯈꯣꯡꯕꯗꯨ ꯇꯥꯈꯤ ꯀꯨꯟꯖꯃꯂꯥꯅ꯫ ꯏꯅꯨꯡ ꯑꯁꯤ ꯉꯥꯏꯕꯗ ꯀꯤꯈꯤꯕꯅ ꯅꯨꯖꯥꯗꯣ ꯍꯣꯟꯗꯦ ꯅꯨꯡꯁꯥ ꯁꯣꯔꯕꯨ꯫ ꯏꯅꯨꯡ ꯃꯤꯀꯨꯞ ꯑꯃꯗ ꯆꯍꯤ ꯑꯃ ꯉꯥꯏꯒꯨꯝꯂꯦ꯫ ꯀꯣꯔꯧ ꯅꯪꯒꯤ ꯅꯁꯛꯇꯣ ꯎꯅꯤꯡꯉꯦꯗꯀꯣ ꯑꯉꯥꯟꯕ ꯍꯥꯏꯅ ꯈꯟꯅ ꯃꯃꯥꯏꯗꯣ ꯅꯣꯡꯄꯣꯛꯂꯣꯝꯗ ꯊꯝꯂꯛꯏ꯫ ꯏꯃꯨꯡ ꯀꯥꯡꯈꯟ ꯃꯅꯨꯡꯗ ꯄꯟꯊꯧ ꯅꯤꯉꯣꯟ ꯀꯥꯗꯨꯗ ꯃꯕꯨꯡ ꯃꯧꯄ꯭ꯋꯥ ꯑꯌꯥꯝꯕ ꯄꯂꯦꯝ ꯄꯟꯊꯧ ꯑꯣꯏꯕꯅ ꯏꯃꯨꯡ ꯊꯟꯅ ꯂꯩꯕꯕꯨ ꯀꯥꯡꯊꯣꯟ ꯌꯥꯏꯔꯤ ꯄꯥꯝꯕ ꯊꯛ, ꯅꯤꯉꯣꯟ ꯏꯅꯨꯡ ꯂꯦꯟꯕꯕꯨ ꯀꯤꯒꯜꯂꯕꯤ ꯑꯣꯏꯕꯅꯤ꯫ ꯈꯣꯏꯔꯦꯟ ꯇꯥꯛꯀꯤ ꯂꯝꯗꯝꯗ ꯂꯧꯉꯥꯛ ꯁꯒꯥꯏ ꯃꯊꯛꯇ ꯀꯨꯟꯖꯃꯂꯥꯅ ꯂꯩꯕꯁꯦ ꯏꯗꯤ ꯏꯊꯣꯛꯈ꯭ꯔꯒ ꯕꯤꯙꯤ ꯃꯥꯅ ꯑꯃꯨꯛꯀ ꯌꯦꯡꯕ ꯉꯝꯗ꯭ꯔꯦ ꯃꯇꯣꯝꯇ꯫ ꯕꯤꯙꯤ ꯀꯧꯕ ꯑꯩꯁꯤꯕꯨ ꯈꯣꯌꯨꯝꯁꯤꯡꯒꯤ ꯊꯧꯗꯥꯗ ꯁꯤꯕꯨ ꯁꯤꯜꯂꯨ ꯍꯥꯏꯗꯨꯅ ꯄꯤꯅꯕꯤꯕ ꯊꯨꯡꯕꯤꯕ ꯕꯤꯙꯤ ꯑꯩꯒꯤ ꯂꯥꯏꯕꯛꯁꯦ ꯊꯤꯈꯔꯦꯗꯀꯣ ꯍꯥꯏꯗꯨꯅ ꯃꯗꯣꯝ ꯅꯤꯟꯗꯥ ꯇꯧꯈꯔꯦ꯫ ꯊꯝꯅꯥ ꯊꯛꯀꯤ ꯏꯁꯤꯡꯒꯨꯝ ꯀꯨꯟꯖꯃꯂꯥ ꯂꯩꯔꯤꯉꯩ ꯃꯇꯝꯁꯤꯗ ꯏꯅꯨꯡꯒꯤ ꯆꯤꯡꯈꯩ ꯅꯥꯇꯩ ꯀꯥꯡꯂꯛꯂꯦ꯫ ꯅꯣꯡꯄꯣꯛ ꯊꯪꯕ ꯃꯥꯏꯀꯩꯗ ꯉꯥꯜꯂꯛꯄꯗꯨ ꯎꯕꯗ ꯏꯅꯨꯡ ꯉꯥꯟꯒꯗꯧꯔꯕꯅꯤ ꯍꯥꯏꯗꯨꯅ ꯀꯨꯟꯖꯃꯂꯥ ꯍꯔꯥꯎꯏ꯫ ꯏꯅꯨꯡꯁꯣꯏꯕ ꯑꯗꯨꯕꯨ ꯃꯤꯠꯀꯤ ꯀꯛꯂꯥ ꯑꯃꯠꯇ ꯀꯨꯟꯖꯃꯂꯥ ꯎꯏꯔꯝꯗꯦ꯫ ꯄꯨꯛꯅꯤꯡ ꯄꯣꯊꯥꯔꯛꯄꯗ ꯁꯒꯥꯏ ꯃꯊꯛ ꯑꯗꯨꯗ ꯊꯕꯦꯠ ꯊꯕꯦꯠ ꯎꯏꯔꯨꯔꯦ ꯅꯨꯔꯥꯅ꯫ ꯃꯤꯀꯨꯞ ꯃꯃꯩ ꯃꯇꯝꯗ ꯀꯨꯟꯖꯃꯂꯥ ꯃꯃꯪꯗ ꯄꯥꯝꯕ ꯑꯃ ꯂꯥꯛꯇꯨꯅ ꯅꯨꯔꯥ ꯃꯥꯕꯨ ꯐꯥꯔꯔꯦ꯫ ꯃꯃꯤꯠ ꯈꯪꯄꯥꯡ ꯄꯥꯡꯉꯛꯏ, ꯍꯨꯃꯥꯡ ꯀꯥꯡꯉꯤ ꯅꯨꯖꯥꯗꯣ꯫ ꯅꯨꯡꯁꯥ ꯃꯄꯤ ꯍꯣꯟꯗꯣꯛꯏ, ꯅꯨꯔꯥ ꯀꯣꯏꯅ ꯌꯦꯡꯉꯛꯏ꯫ ꯈꯣꯏꯔꯦꯟ ꯇꯥꯛꯀꯤ ꯄꯥꯝꯕꯗꯤ ꯀꯩꯔꯦꯟ ꯃꯥꯕꯨ ꯊꯨꯡꯉꯔꯦꯗꯣ, ꯊꯥꯡꯉꯩ ꯁꯦꯡꯅ ꯎꯔꯛꯂꯦ, ꯅꯨꯖꯥ ꯃꯗꯣꯝ ꯅꯤꯛꯈꯔꯦ꯫ ꯀꯩꯔꯦꯟ ꯃꯥꯅ ꯂꯥꯛꯄꯗ ꯆꯤꯡꯁꯥꯡ ꯅꯥꯄꯣꯝꯗꯒꯨꯝꯅ ꯁꯒꯥꯏ ꯃꯈꯣꯡ ꯌꯧꯔꯛꯏ꯫ ꯀꯨꯟꯖꯃꯂꯥ ꯀꯧꯕꯤꯗꯣ ꯑꯃꯨꯟꯕ ꯇꯥꯎꯖꯤꯡ ꯑꯣꯏꯈꯔꯦ꯫ ꯀꯩꯔꯦꯟ ꯃꯈꯨꯠ ꯑꯗꯨꯅ ꯁꯒꯥꯏ ꯃꯈꯣꯡ ꯄꯥꯏꯔꯔꯦ꯫ ꯃꯩꯕꯨꯟ ꯑꯣꯏꯕ ꯃꯃꯤꯠꯅꯦ, ꯃꯃꯥꯏ ꯂꯣꯡꯈꯠꯂꯝꯗꯨꯅ ꯅꯨꯔꯥ ꯃꯥꯕꯨ ꯌꯦꯡꯂꯒ ꯁꯒꯥꯏ ꯑꯗꯨ ꯅꯤꯛꯂꯛꯏ꯫ ꯅꯨꯔꯥ ꯃꯈꯨꯠ ꯑꯅꯤꯅ ꯁꯒꯥꯏ ꯃꯊꯛ ꯑꯗꯨꯗ ꯀꯣꯜꯂꯦ, ꯁꯒꯥꯏ ꯋꯥꯗꯨꯗ꯫ ꯅꯨꯔꯥ ꯃꯥꯅ ꯅꯞꯁꯤꯟꯖꯩ, ꯀꯨꯟꯖꯃꯂꯥ ꯇꯥꯔꯛꯇꯦ꯫ ꯇꯥꯔꯛꯇꯦꯗꯤ ꯀꯥꯟꯅꯗꯦ ꯈꯜꯂꯨꯗꯨꯅ ꯄꯥꯝꯕꯗꯣ ꯁꯒꯥꯏ ꯃꯈꯣꯡ ꯊꯨꯗꯦꯛꯂꯦ꯫ ꯁꯒꯥꯏ ꯃꯊꯛ ꯇꯥꯅꯗꯤ ꯄꯥꯝꯕ ꯇꯦꯟꯁꯣꯡ ꯆꯣꯡꯈꯠꯈ꯭ꯔꯦ꯫ ꯀꯩꯔꯦꯟ ꯃꯈꯨꯠ ꯑꯅꯤꯅ ꯅꯨꯔꯥ ꯁꯨꯀꯣꯟ ꯀꯣꯟꯗꯨꯅ ꯐꯥꯔꯦ꯫ ꯄꯥꯝꯕ ꯃꯅꯝꯗ ꯀꯨꯟꯖꯃꯂꯥ ꯊꯣꯡꯒꯠꯈ꯭ꯔꯦ꯫ ꯅꯨꯔꯥ ꯈꯨꯠꯇ ꯄꯥꯏꯔꯛꯄ ꯅꯨꯔꯥ ꯁꯣꯔꯤ ꯃꯈꯨꯠꯁꯨ ꯄꯥꯝꯕ ꯀꯤꯈꯤꯕꯗꯒꯤ ꯃꯥꯂꯦꯝ ꯂꯩꯗ ꯇꯥꯊꯣꯛꯈ꯭ꯔꯦ꯫ ꯅꯨꯔꯥ ꯈꯨꯠꯂꯥꯏ ꯂꯩꯇꯔꯦ꯫ ꯂꯩꯔꯥꯡ ꯑꯣꯏꯗꯤ ꯈꯨꯠꯇꯨꯅ ꯄꯥꯝꯕ ꯉꯥꯛꯊꯣꯛꯆꯕꯗꯤ ꯀꯨꯟꯖꯃꯂꯥ ꯀꯥꯟꯅꯗ꯭ꯔꯦ꯫ ꯀꯩꯔꯦꯟ ꯃꯥꯅ ꯐꯥꯕꯗ ꯃꯁꯛ ꯃꯁꯥ ꯈꯪꯗ꯭ꯔꯕꯤ, ꯎꯖꯍꯧꯗ꯭ꯔꯕꯤ, ꯎꯖꯍꯧꯕ ꯂꯩꯇ꯭ꯔꯕꯤ ꯃꯥꯕꯨ ꯄꯣꯛꯄꯤ ꯄꯂꯦꯝꯕꯨ ꯍꯥ ꯏꯃꯥ ꯍꯥꯏꯗꯨꯅ ꯈꯣꯟꯖꯦꯜ ꯋꯥꯡꯅ ꯐꯤꯡꯅꯗꯤ ꯅꯨꯔꯥ ꯃꯥꯅ ꯀꯧꯔꯛꯏ꯫ ꯑꯣꯟꯊꯣꯛꯄꯅꯤ ꯅꯣꯡꯗꯝꯕ, ꯖꯤꯕ ꯑꯣꯏꯅ ꯄꯣꯛꯄꯅ ꯄꯥꯡꯒꯜ ꯂꯧꯁꯤꯡ ꯀꯟꯕꯁꯨ, ꯂꯩꯔꯥꯡ ꯑꯣꯏꯅ ꯁꯣꯟꯕꯁꯨ, ꯄꯥꯡꯒꯜ ꯀꯟꯕ ꯃꯄꯥꯕꯨꯡ ꯃꯕꯨꯡ ꯃꯧꯄ꯭ꯋꯥ ꯑꯃꯕꯨ ꯀꯟꯕꯤꯁꯅꯨ ꯍꯥꯏꯅꯗꯤ ꯀꯧꯖꯕꯁꯨ ꯅꯠꯇꯅ, ꯊꯥꯕꯨꯝ ꯇꯔꯥ ꯄꯨꯗꯨꯅ ꯄꯣꯛꯆꯔꯛꯄꯤ ꯑꯁꯣꯟꯕꯤ, ꯑꯋꯥꯕꯗꯩ ꯀꯟꯅꯅꯕ ꯄꯥꯡꯒꯜꯗꯁꯨ ꯋꯥꯠꯂꯕꯤ ꯏꯃꯥꯇꯕꯨ ꯀꯧꯅꯕ ꯆꯤꯡꯉꯨ ꯅꯪꯅ ꯇꯝꯕꯗ ꯀꯔꯤ ꯎꯄꯥꯏ ꯐꯪꯅꯕ ꯀꯔꯤ ꯚꯥꯕꯄꯨ ꯂꯩꯕꯔꯥ? ꯄꯥꯝꯕ ꯗꯨꯛ ꯆꯥꯎꯔꯕ ꯖꯣꯝꯒꯤ ꯆꯩꯁꯨ ꯑꯗꯨꯅ ꯊꯥꯕ ꯐꯥꯎꯕ ꯃꯍꯥꯛꯇꯤ ꯁꯤꯅꯤ ꯍꯥꯏꯅ ꯅꯤꯡꯗ꯭ꯔꯕ ꯀꯩꯔꯦꯡ ꯃꯅꯪꯒꯟ ꯑꯗꯨꯗ ꯀꯨꯟꯖꯃꯂꯥ ꯀꯧꯕꯤꯅ "ꯍꯥ ꯏꯃꯥ" ꯀꯧꯕꯗꯤ ꯄꯂꯦꯝꯃꯗꯤ ꯈꯨꯝꯈꯤꯗꯔꯦ꯫ ꯁꯒꯥꯏ ꯃꯊꯛꯇꯨꯗꯒꯤ ꯅꯨꯔꯥ ꯃꯥꯕꯨ ꯄꯣꯗꯨꯅ ꯄꯥꯝꯕ ꯃꯥꯗꯤ ꯆꯣꯡꯈꯔꯦ꯫ ꯄꯥꯝꯕ ꯁꯥꯊꯨꯞ ꯐꯥꯗꯨꯅ ꯅꯨꯔꯥ ꯃꯥꯕꯨ ꯄꯣꯔꯛꯏ꯫ ꯆꯪꯅ ꯐꯥꯕ ꯑꯣꯏꯕꯒꯤ ꯅꯨꯔꯥ ꯁꯤꯔꯤ꯫ ꯁꯤꯗꯔꯤꯕꯅ ꯁꯤꯅꯤꯡꯗꯕ ꯑꯣꯏꯕꯒꯤ ꯅꯨꯔꯥ ꯍꯣꯠꯅꯔꯛꯄꯗ ꯀꯩꯔꯦꯟ ꯃꯥꯅ ꯁꯥꯎꯗꯨꯅ ꯄꯥꯝꯕ ꯈꯨꯗꯨꯝ ꯑꯗꯨꯅ ꯅꯨꯔꯥ ꯃꯥꯕꯨ ꯊꯥꯔꯛꯏ꯫ ꯃꯐꯤ ꯃꯔꯣꯜ ꯑꯄꯨꯝꯕ ꯁꯦꯒꯥꯏꯗꯨꯅ ꯍꯨꯟꯗꯣꯔꯛꯏ꯫ ꯅꯤꯡꯗꯨ ꯐꯥꯟꯗꯣꯡ ꯌꯩꯔꯕꯤ ꯅꯨꯔꯥ ꯁꯝꯂꯥꯡ ꯄꯥꯝꯕꯅ ꯐꯣꯏꯗꯠꯇꯨꯅ ꯍꯨꯟꯗꯣꯛꯏ, ꯃꯔꯤ ꯃꯔꯤ ꯇꯥꯍꯧꯏ꯫ ꯊꯝꯕꯥꯜ ꯑꯣꯏꯕꯤ ꯃꯥꯏꯊꯣꯡꯗꯤ ꯅꯨꯔꯥ ꯃꯀꯣꯛ ꯑꯗꯨꯕꯨ ꯀꯩꯒꯤ ꯈꯨꯖꯤꯟ ꯑꯗꯨꯅ ꯊꯗꯠꯈꯔꯦ, ꯅꯩꯊꯠꯂꯦ, ꯀꯩꯅ ꯏꯕꯨ ꯆꯨꯞꯈꯔꯦ꯫ ꯅꯨꯔꯥ ꯃꯁꯥ ꯑꯗꯨꯗꯤ ꯁꯥꯗꯨ ꯐꯠꯇꯦ ꯍꯥꯏꯗꯨꯅ ꯍꯨꯟꯗꯣꯛꯂꯝꯃꯤ ꯄꯥꯝꯕꯅ ꯅꯨꯔꯥ ꯃꯁꯥ ꯑꯗꯨ꯫ ꯁꯤꯅ ꯇꯥꯗꯨꯅ ꯂꯩꯕ ꯅꯨꯔꯥ ꯃꯥꯒꯤ ꯍꯛꯆꯥꯡꯅꯤ꯫ ꯀꯨꯟꯖꯃꯂꯥꯏ ꯃꯊ꯭ꯋꯥꯏ ꯃꯉꯥ ꯑꯗꯨꯗꯤ ꯆꯠꯈꯤꯗ꯭ꯔꯤ꯫ ꯅꯣꯡꯕꯥꯟ ꯀꯧꯕ ꯅꯨꯄꯥꯅ ꯁꯥꯊꯤ ꯊꯣꯛꯅ ꯍꯥꯏꯔꯛꯄ ꯇꯧꯔꯛꯄꯗꯨ ꯎꯕꯗ, ꯑꯩꯅ ꯁꯤꯖꯤꯟꯅꯔꯝꯕ ꯑꯃꯟꯕ ꯄꯣꯠꯄꯨ ꯑꯩꯅ ꯍꯨꯟꯗꯣꯛꯂꯕ ꯐꯥꯎꯕꯗ ꯏꯄꯣꯠ ꯍꯥꯏꯕ ꯑꯣꯏꯔꯝꯃꯤ ꯍꯥꯏꯅ ꯈꯟꯊꯗꯕꯗꯒꯤ ꯃꯥꯕꯨ ꯅꯨꯡꯁꯤꯔꯨꯕꯒꯨꯝ ꯀꯥꯟꯅꯗ꯭ꯔꯕ ꯑꯃꯗꯤ ꯍꯨꯟꯗꯣꯛꯈ꯭ꯔꯕꯗꯨꯃꯛꯄꯨ ꯅꯨꯡꯉꯥꯏꯇꯔꯦ, ꯋꯥꯔꯧꯔꯦ꯫ ꯁꯤꯈ꯭ꯔꯕ ꯑꯣꯏꯕ ꯃꯊꯧ ꯇꯥꯗ꯭ꯔꯤꯕ ꯂꯥꯟꯗ꯭ꯔꯤꯕ ꯅꯨꯔꯥꯏ ꯊꯋꯥꯏ ꯃꯉꯥꯅ ꯍꯛꯆꯥꯡꯗꯨꯕꯨ ꯌꯦꯡꯗꯨꯅ ꯀꯞꯂꯛꯂꯦ꯫ ꯑꯣꯟꯊꯣꯛꯄꯅꯤ ꯏꯕꯦꯝꯃ, ꯅꯨꯔꯥ ꯍꯛꯆꯥꯡ ꯃꯃꯜ ꯂꯥꯏꯕꯤ ꯅꯍꯥꯛꯇꯦ, ꯅꯪꯕꯨ ꯄꯣꯛꯄ ꯅꯨꯃꯤꯠꯇꯒꯤ ꯀꯥꯏꯅꯔꯛꯏ ꯏꯃꯥꯒ ꯅꯪꯒꯤ ꯃꯃꯜ ꯅꯥꯏꯔꯛꯏ, ꯆꯥꯎꯔꯦ, ꯂꯝꯖꯥꯎ ꯑꯣꯏꯍꯧꯔꯦ꯫ ꯅꯨꯔꯥꯏ ꯊꯋꯥꯏ ꯃꯉꯥꯅ ꯍꯛꯆꯥꯡ ꯑꯗꯨ ꯌꯦꯡꯗꯨꯅ ꯀꯞꯂꯛꯂꯦ꯫ "ꯑꯣꯟꯊꯣꯛꯄꯅꯤ ꯏꯕꯦꯝꯃ ꯅꯨꯔꯥ, ꯍꯛꯆꯥꯡ ꯃꯃꯜ ꯅꯥꯏꯕꯤ ꯅꯍꯥꯛꯇꯦ, ꯅꯪꯕꯨ ꯄꯣꯛꯄ ꯅꯨꯃꯤꯠꯇꯒꯤ ꯀꯥꯏꯅꯔꯛꯏ ꯏꯃꯥꯒ꯫ ꯅꯪꯒꯤ ꯃꯃꯜ ꯂꯥꯏꯔꯛꯏ, ꯆꯥꯎꯔꯦ, ꯂꯝꯖꯥ ꯂꯩꯍꯧꯔꯦ, ꯃꯤꯒꯤ ꯃꯤꯅꯥꯏ ꯑꯣꯏꯔꯛꯏ, ꯑꯗꯨꯗꯨꯒꯤꯁꯨ ꯃꯃꯜ ꯑꯣꯏꯔꯛꯏ꯫ ꯇꯥꯏꯕꯪ ꯂꯩꯔꯥꯡꯂꯛꯇꯒꯤ ꯆꯤꯟꯅꯗꯕꯤ ꯂꯩꯔꯥꯡ ꯑꯣꯏ ꯌꯥꯎꯔꯛꯇꯔꯦ ꯃꯃꯟꯗꯣ ꯄꯥꯝꯕ ꯀꯩꯈꯥ ꯊꯥꯔꯛꯏ꯫ ꯀꯥꯟꯅꯗꯔꯕ ꯍꯛꯆꯥꯡꯑꯣ ꯅꯨꯔꯥ ꯍꯛꯆꯥꯡ ꯅꯍꯥꯛꯇꯤ ꯀꯔꯤ ꯅꯃꯝ ꯃꯔꯥꯏꯅꯣ ꯄꯥꯝꯕ ꯃꯥꯅ ꯐꯥꯎꯕꯗ ꯆꯥꯕꯤꯗꯕ ꯍꯛꯆꯥꯡꯅꯤ꯫ ꯅꯨꯔꯥ ꯑꯣꯏꯕꯤ ꯍꯛꯆꯥꯡꯗꯤ ꯒꯪꯒꯥꯒꯨꯝꯅ ꯁꯦꯡꯉꯤ ꯍꯥꯏ꯫ ꯊꯋꯥꯏ ꯑꯩꯒꯤ ꯇꯨꯡꯅꯐꯝ ꯃꯟꯖꯔꯒ ꯍꯛꯆꯥꯡꯑꯣ ꯃꯃꯜ ꯅꯥꯏꯗ ꯏꯕꯦꯝꯃ ꯅꯨꯖꯥ ꯑꯣꯏꯕꯤ ꯅꯍꯥꯛꯇꯤ꯫ ꯅꯕꯨꯡ ꯅꯧꯄꯥ ꯑꯃꯅ ꯅꯨꯔꯥ ꯅꯪꯒꯤ ꯈꯣꯡꯒꯨꯟꯕꯨ ꯂꯤꯕꯤꯅꯕ ꯂꯩꯇꯔꯦ꯫ ꯈꯣꯏꯔꯦꯟꯇꯥꯛꯇ ꯇꯥꯗꯨꯅ ꯅꯨꯖꯥ ꯅꯪꯗꯤ ꯂꯩꯔꯦꯗꯣ ꯍꯥꯏꯅ ꯀꯧꯏ ꯊꯋꯥꯏꯅ ꯅꯨꯔꯥ ꯍꯛꯆꯥꯡ ꯑꯗꯨꯕꯨ ꯅꯨꯡꯉꯥꯏꯈꯤꯗꯦ ꯎꯕꯗ꯫ ꯅꯨꯔꯥꯏ ꯍꯛꯆꯥꯡ ꯑꯗꯨꯅ ꯍꯛꯆꯥꯡ ꯑꯗꯨꯕꯨ ꯇꯥꯊꯤꯕꯤꯕ ꯅꯣꯡꯕꯥꯟ ꯃꯇꯧ ꯑꯗꯨ ꯎꯕꯗ ꯀꯞꯂꯨꯔꯕ ꯃꯇꯨꯡꯗ ꯍꯛꯆꯥꯡ ꯑꯗꯨꯕꯨ ꯌꯦꯡꯅ ꯅꯣꯡꯕꯥꯟ ꯃꯥꯕꯨ ꯑꯃꯨꯛꯀ ꯀꯧꯔꯦ, "ꯅꯣꯡꯕꯥꯟ ꯀꯣꯡꯌꯥꯟꯕ, ꯄꯥꯡꯒꯟ ꯁꯣꯟꯕꯤ ꯅꯨꯄꯤꯕꯨ ꯄꯥꯝꯕ ꯃꯥꯅ ꯂꯥꯛꯆꯈꯤ, ꯑꯗꯨꯒꯤ ꯂꯃꯟ ꯁꯤꯡꯅꯕ ꯂꯥꯛꯑꯦ ꯂꯩꯄꯥꯛ ꯑꯄꯨꯝꯕ, ꯂꯩꯄꯥꯛ ꯃꯥꯅ ꯄꯟꯕꯨ ꯑꯣꯏ, ꯀꯣꯏꯅ ꯉꯥꯛꯂꯦ ꯅꯍꯥꯛꯅ ꯅꯨꯔꯥꯏ ꯂꯃꯟ ꯁꯤꯡꯂꯒꯦ ꯈꯨꯠꯇ ꯈꯨꯠꯂꯥꯏ ꯄꯥꯏꯗꯨꯅ ꯄꯥꯝꯕ ꯊꯤꯔꯛꯄꯕꯨꯗꯤ ꯅꯕꯨꯡ ꯅꯧꯄ꯭ꯋꯥ ꯂꯩꯇꯕꯤ ꯀꯨꯟꯖꯃꯂꯥ ꯀꯧꯕꯤꯒꯤ ꯃꯕꯨꯡ ꯃꯧꯄ꯭ꯋꯥ ꯃꯕꯨꯡ ꯃꯄꯥꯅꯤ꯫ ꯄꯥꯝꯕꯒꯤ ꯃꯈꯨꯖꯤꯟ ꯑꯗꯨꯅ ꯅꯨꯔꯥ ꯂꯩꯔꯥꯡꯒꯨꯝꯕꯤ ꯉꯛꯁꯝ ꯇꯣꯡꯗꯝ ꯊꯠꯄꯕꯨ ꯑꯗꯨꯒꯤ ꯂꯃꯟ ꯈꯨꯝꯗꯨꯅ ꯀꯩꯔꯦꯟ ꯃꯌꯥ ꯑꯗꯨꯗ ꯅꯈꯨꯠꯁꯨꯅꯤ ꯂꯝꯕꯨꯅ ꯊꯤꯟꯕꯗ ꯀꯩꯔꯦꯟ ꯐꯥꯕꯗꯣ ꯌꯦꯡꯒꯦ ꯍꯥꯏꯅ ꯊꯋꯥꯏꯅ ꯉꯥꯏꯔꯝꯕꯅꯤ꯫ ꯃꯁꯤꯗ ꯑꯣꯛꯇꯕꯤꯗꯤ ꯅꯨꯄꯤꯅꯤ, ꯂꯩꯔꯥꯡ ꯊꯤꯕ ꯆꯠꯄꯗ ꯁꯤꯖꯕꯅꯤ ꯆꯩꯕꯤꯔꯦ꯫ ꯑꯗꯨ ꯅꯠꯇꯦ, ꯅꯨꯖꯥꯗꯣ ꯃꯄꯨ ꯌꯥꯊꯪ ꯀꯤꯕꯒꯤ ꯂꯧꯉꯥꯛꯄꯗꯤ ꯆꯠꯄꯅꯤ꯫ ꯑꯍꯤꯡ ꯏꯅꯨꯡ ꯁꯣꯏꯕꯕꯨ ꯀꯧꯕ ꯌꯥꯔꯦꯛ ꯇꯝꯕꯗ ꯆꯤꯡꯅꯨꯡ ꯅꯣꯡꯗꯥꯏ ꯆꯟꯗꯨꯅ ꯂꯩꯔꯨꯔꯕꯒꯤ ꯆꯥꯕꯅꯤ꯫ ꯁꯃꯥꯟ ꯂꯦꯡꯃꯥꯟꯅꯕꯅꯤ꯫ ꯀꯔꯣꯡ ꯈꯨꯀꯨꯝꯅꯒꯅꯤ꯫ ꯉꯥꯏꯈꯣꯡ ꯇꯣꯝꯕ ꯏꯅꯥꯅꯤ꯫ ꯂꯧꯁꯤꯡ ꯅꯪꯅ ꯍꯦꯟꯒꯅꯤ꯫ ꯇꯥꯏꯕꯪ ꯃꯤꯗꯤ ꯑꯣꯏꯕꯒꯤ ꯃꯥꯗꯤ ꯁꯥꯅꯤ ꯈꯟꯗꯨꯅ ꯄꯨꯛꯅꯤꯡ ꯂꯨꯝꯃꯤ ꯅꯣꯡꯕꯥꯅꯣ꯫ ꯐꯩ ꯐꯩ ꯍꯥꯏꯌꯨꯀꯣ ꯅꯨꯖꯥ, ꯂꯥꯟꯖꯗꯕ ꯄꯥꯝꯕ ꯃꯥꯅ ꯆꯥꯕ ꯑꯣꯏꯔꯕ ꯍꯦ ꯅꯣꯡꯕꯥꯟ ꯑꯄꯥꯟꯕꯋꯣ, ꯑꯉꯣꯝ ꯁꯥꯒꯩ ꯂꯛꯇꯒꯤ ꯑꯔꯥꯕ ꯏ ꯃꯩꯇꯥꯅꯣ, ꯑꯩꯅ ꯍꯥꯟꯅ ꯀꯩꯈꯥ ꯊꯥꯏ꯫ ꯇꯥꯏꯕꯪ ꯋꯥꯡꯃ ꯑꯁꯤꯗ ꯂꯝꯕꯤ ꯎꯕ ꯍꯥꯜꯂꯝꯃꯤ꯫ ꯅꯪꯅ ꯍꯣꯔꯦꯟ ꯂꯥꯛꯄꯗ ꯍꯔꯥꯎ ꯌꯨꯝꯊꯨꯡ ꯈꯪꯗ꯭ꯔꯕ ꯃꯇꯝꯗꯨꯗ ꯑꯩꯍꯥꯛꯅ ꯌꯨꯝꯊꯨꯡ ꯆꯤꯡꯒꯦ ꯑꯄꯥꯝꯕ, ꯑꯩꯒꯤ ꯏꯇꯨꯡ ꯏꯜꯂꯛꯑꯣ, ꯁꯣꯏꯔꯛꯀꯅꯨ ꯅꯣꯡꯕꯥꯅꯣ ꯍꯥꯏꯔꯦ ꯊꯋꯥꯏ ꯃꯉꯥꯅ ꯀꯨꯟꯖꯃꯂꯥꯒꯤ ꯊꯋꯥꯏꯅ꯫ ꯇꯧꯔꯛꯄ ꯁꯥꯕꯁꯦ ꯏꯅꯨꯡ ꯂꯤꯛꯂꯥꯅꯗꯒꯨꯝ ꯄꯥꯏꯊꯣꯔꯛꯂꯦ ꯇꯥꯔꯔꯦ ꯅꯣꯡꯕꯥꯟ ꯃꯥꯒꯤ ꯃꯀꯣꯛꯊꯪ ꯁꯝꯖꯤꯟ ꯎꯀꯪ ꯃꯇꯣꯟꯗ꯫ ꯅꯣꯡꯕꯥꯟ ꯍꯟꯅ ꯌꯦꯡꯉꯝꯗꯦ꯫ ꯅꯣꯡꯕꯥꯟ ꯄꯥꯝꯕ ꯊꯤꯔꯛꯏ꯫ ꯅꯨꯔꯥ ꯍꯛꯆꯥꯡ ꯑꯗꯨꯅ ꯇꯨꯍꯧꯕꯗꯨꯗꯒꯤ ꯂꯧꯁꯦꯜ ꯑꯃꯨꯛꯇꯨꯝ ꯆꯠꯂꯒ ꯀꯩꯔꯦꯟ ꯑꯗꯨ ꯂꯩꯔꯝꯃꯦ꯫ ꯊꯦꯡꯅꯔꯨꯔꯦ ꯅꯣꯡꯕꯥꯟꯅ꯫ ꯑꯍꯤꯡ ꯏꯅꯨꯡ ꯁꯣꯏꯕꯗ ꯁꯥꯕꯨꯝ ꯉꯥꯄꯨꯝ ꯆꯥꯔꯨꯕꯒꯤ ꯇꯨꯝꯗꯕꯅ ꯇꯨꯝꯃꯝ ꯗꯣꯂꯥꯏ ꯐꯤꯗꯤ ꯑꯃꯟꯕ ꯍꯨꯟꯗꯣꯛꯄꯒꯤ ꯃꯇꯧꯒꯨꯝ ꯑꯔꯥꯡ ꯃꯔꯥꯡ ꯃꯔꯥꯡꯗꯨꯅ ꯏꯄꯥꯛ ꯄꯥꯛꯅ ꯏꯁꯥꯡ ꯁꯥꯡꯅꯗꯤ ꯇꯥꯔꯗꯨꯅ ꯁꯖ꯭ꯔꯥꯡꯅꯅ ꯄꯥꯝꯕꯗꯣ ꯅꯣꯡꯕꯥꯟ ꯃꯥꯅ ꯎꯔꯨꯔꯦ꯫ ꯅꯣꯡꯕꯥꯟ ꯅꯨꯡꯉꯥꯏ ꯊꯣꯛꯈꯔꯦ꯫ ꯁꯤꯔꯦ, ꯁꯤꯔꯦ, ꯀꯩ ꯁꯤꯔꯦ? ꯅꯣꯡꯕꯥꯟ ꯃꯄꯣꯛ ꯐꯩꯗꯀꯣ ꯊꯣꯏꯕꯤ ꯍꯥꯏꯕꯤ ꯏꯕꯦꯝꯃ꯫ ꯁꯤꯃꯛꯇꯕꯨ ꯅꯣꯡꯕꯥꯟꯒꯤ ꯏꯔꯥꯏꯕꯛꯇ ꯏꯈ꯭ꯔꯕꯣꯏ꯫ ꯂꯥꯏꯅ ꯂꯧꯕ ꯇꯥꯈ꯭ꯔꯦꯗꯣ, ꯁꯨꯝꯅ ꯅꯤꯡꯏ ꯍꯥꯏꯔꯛꯏ꯫ ꯃꯄꯨ ꯁꯅꯥ ꯌꯥꯊꯪꯅ ꯇꯥ ꯄꯥꯡꯅꯧ ꯍꯥꯏꯕꯤꯕꯗ ꯅꯣꯡꯕꯥꯟ ꯑꯩꯗꯤ ꯌꯥꯈꯤꯗꯦ꯫ ꯈꯝꯕꯗꯅ ꯌꯥꯕꯅꯤ, ꯀꯩ ꯑꯅꯤ ꯁꯨꯕꯣꯏꯔꯦ꯫ ꯑꯋꯥꯡꯂꯣꯝꯗ ꯂꯩ ꯍꯥꯏꯕ ꯑꯁꯤꯅ ꯑꯃ ꯑꯣꯏꯕ ꯇꯥꯔꯦ꯫ ꯅꯨꯄꯤ ꯑꯁꯤꯅ ꯃꯥꯕꯨ ꯍꯩꯖꯔꯥꯡꯅ ꯊꯤꯜꯂꯕꯣꯏꯔꯦ, ꯁꯤꯃꯤꯟꯅꯔꯕꯣꯏꯀꯣ꯫ ꯀꯩꯒꯤ ꯃꯊꯥ ꯑꯉꯧꯕ ꯑꯗꯨ ꯊꯥꯡꯅ ꯁꯣꯛꯄꯗꯤ ꯁꯣꯛꯄꯅꯤ ꯍꯥꯏꯅ ꯅꯤꯡꯉꯦ ꯅꯣꯡꯕꯥꯟꯗꯣ꯫ ꯀꯩꯒꯤ ꯃꯌꯥ ꯑꯗꯨꯅ ꯍꯌꯤꯡꯈꯣꯏ ꯌꯥꯝꯕꯤ ꯃꯌꯥꯝ ꯆꯪꯗꯨꯅ ꯂꯩꯔꯕꯅꯤ ꯍꯥꯏꯅ ꯎꯔꯛꯏ꯫ ꯏꯍꯦ, ꯀꯩꯁꯤ ꯄꯨꯝꯃꯦꯅ ꯃꯅꯝ ꯅꯝꯃꯦ ꯈꯜꯂꯛꯏ꯫ ꯃꯤꯑꯣꯏꯕꯒꯤ ꯍꯧꯅꯕ ꯃꯥꯒꯤ ꯃꯇꯝ ꯂꯥꯛꯄꯗ ꯑꯣꯟꯅ ꯇꯩꯅꯕ ꯀꯧꯕꯗ ꯂꯥꯏꯊꯨꯡ ꯑꯗꯨꯕꯨ ꯄꯤꯅꯕ ꯈꯣꯌꯨꯝ ꯃꯥꯗꯤ ꯊꯨꯡꯈꯔꯦ, ꯂꯦꯞꯈ꯭ꯔꯦ ꯅꯣꯡꯕꯥꯟ ꯃꯅꯥꯛꯇ꯫ ꯅꯣꯡꯕꯥꯟ ꯑꯃꯨꯛ ꯈꯜꯂꯛꯏ, "ꯑꯁꯤꯕ ꯄꯥꯝꯕ ꯅꯪꯁꯦ ꯏꯆꯤꯟꯅ ꯍꯧ ꯍꯥꯏꯗꯨꯅ ꯈꯣꯡꯒꯦ, ꯑꯗꯨꯒ ꯇꯥ ꯑꯁꯤꯅ ꯊꯤꯟꯒꯦ, ꯁꯤꯕ ꯅꯉꯣꯟꯗ ꯄꯨꯟꯒꯦ ꯅꯈꯣꯡ ꯃꯔꯤꯁꯤ, ꯑꯗꯨꯒ ꯁꯨꯝꯃ ꯊꯅꯝꯒꯦ꯫ ꯃꯃꯥ ꯑꯗꯨ ꯐꯥꯕꯗ ꯈꯝꯕꯗ ꯇꯥ ꯄꯥꯡꯉꯨꯒꯦ꯫ ꯃꯗꯨꯗ ꯃꯥꯅ ꯍꯥꯏꯒꯅꯤ, 'ꯑꯩ ꯀꯩ ꯐꯥꯔꯦ, ꯊꯣꯏꯕꯤ ꯃꯥꯅ ꯂꯧꯒꯅꯤ,' ꯍꯥꯏꯅꯤ꯫ ꯀꯩ ꯃꯄꯤ ꯑꯗꯨ ꯀꯠꯂꯕꯅꯤ ꯈꯝꯕꯅ꯫ ꯑꯁꯤꯕ ꯄꯥꯝꯕ ꯅꯪꯕꯨ ꯆꯠꯀꯦ ꯍꯥꯏꯗꯨꯅ ꯄꯨꯗꯨꯅ ꯑꯩꯅ ꯏꯇꯥꯎꯒꯤ ꯇꯥꯁꯨ ꯄꯥꯡꯕ, ꯇꯣꯞꯅ ꯑꯃꯒꯁꯨ ꯐꯥꯕ꯫ ꯑꯁꯤꯅꯤ ꯑꯩꯅ ꯐꯥꯕ ꯀꯩ ꯑꯁꯤ꯫ ꯑꯃꯒ ꯃꯇꯦꯛ ꯇꯥꯔꯦ, ꯁꯣꯏꯗ꯭ꯔꯦ꯫ ꯑꯗꯨꯗꯤ ꯊꯣꯏꯕꯤ ꯑꯩꯒꯤꯅ ꯃꯔꯧꯔꯦ꯫ ꯑꯁꯨꯝꯅ ꯅꯣꯡꯕꯥꯟ ꯅꯨꯡꯉꯥꯏꯈ꯭ꯔꯦ ꯊꯣꯏꯕꯤ ꯃꯥꯒꯤꯗꯃꯛꯇ꯫ ꯅꯣꯡꯕꯥꯟ ꯄꯪꯈꯟ ꯈꯜꯂꯛꯏ꯫ ꯑꯍꯥ, ꯍꯥꯏ ꯍꯥꯏ, ꯅꯨꯡꯉꯥꯏꯗ꯫ ꯑꯩꯗꯤ ꯏꯀꯥꯏꯕꯤꯈ꯭ꯔꯦꯗ ꯊꯣꯏꯕꯤ ꯅꯪꯒꯤꯗꯃꯛꯇ꯫ ꯉꯔꯥꯡꯒꯤ ꯉꯥꯈꯥ ꯅꯍꯥꯛꯅ ꯀꯨꯝꯕꯤ ꯂꯩꯁꯣꯛ ꯄꯨꯡꯗꯨꯗ ꯏꯇꯩ ꯏꯇꯩ ꯀꯧꯔꯝꯃꯤ꯫ ꯑꯗꯨꯗꯒꯤ ꯑꯩꯅ ꯑꯃꯨꯛꯀ ꯄꯥꯝꯗꯦ ꯄꯥꯝꯗꯦ ꯍꯥꯏꯗꯨꯅ ꯆꯠꯈ꯭ꯔꯦ ꯈꯝꯕ ꯂꯝꯖꯥꯗꯨ꯫ ꯄꯥꯝꯃꯤ ꯄꯥꯝꯃꯤ ꯍꯥꯏꯗꯨꯅ ꯈꯝꯕꯩ ꯃꯌꯨꯝꯗ ꯆꯪꯈꯔꯦ꯫ ꯃꯥꯅ ꯂꯩꯈꯤꯕꯁꯤꯗꯤ ꯑꯍꯤꯡ ꯑꯅꯤꯇ ꯉꯥꯏꯔꯤ꯫ ꯉꯁꯤ ꯈꯝꯕꯩ ꯌꯨꯝꯗꯒꯤ ꯃꯁꯝ ꯂꯥꯛꯇꯨꯅ ꯆꯤꯡꯕ ꯄꯥꯝꯗꯦ ꯄꯥꯝꯗꯦ ꯍꯥꯏꯗꯨꯅ ꯂꯥꯛꯀꯗꯧꯔꯤ ꯑꯩꯒꯤꯗ꯫ ꯄꯥꯝꯗꯦ ꯄꯥꯝꯗꯦ ꯆꯠꯈꯤꯕꯤ ꯌꯨꯝ ꯀꯦꯒꯦ ꯂꯣꯛꯇꯥꯛꯀꯤ ꯄꯣꯏꯔꯩ ꯊꯪꯕ ꯃꯥꯏꯀꯩꯗ ꯎꯊꯨꯝꯅ ꯇꯨꯝ ꯇꯨꯝ ꯍꯥꯏꯅ ꯃꯣꯏꯔꯥꯡ ꯎꯊꯨꯝ ꯈꯣꯡꯉꯨꯕ ꯄꯣꯏꯔꯩꯔꯣꯝꯒꯤ ꯎꯆꯦꯛꯅ ꯃꯣꯏꯔꯥꯡ ꯅꯪꯅ ꯀꯔꯤ ꯃꯩꯇꯩ ꯑꯩꯒꯤ ꯂꯝꯗꯝꯗ ꯏꯀꯥꯏꯗꯔ ꯈꯣꯡꯕꯤꯅꯨ, ꯆꯠꯄꯤꯈꯔꯣ ꯍꯥꯏꯗꯨꯅ ꯇꯥꯟꯊꯣꯛꯄ ꯎꯊꯨꯝꯅ ꯌꯨꯝ ꯃꯣꯏꯔꯥꯡ ꯃꯥꯏꯀꯩꯗ ꯏꯀꯥꯏ ꯏꯀꯥꯏ ꯂꯥꯛꯄꯒꯨꯝ ꯄꯥꯝꯗꯦ ꯄꯥꯝꯗꯦ ꯂꯥꯛꯑꯅꯤꯗꯣ ꯅꯣꯡꯕꯥꯟ ꯑꯁꯤ ꯍꯥꯏꯔꯛꯏ꯫ ꯊꯤꯟꯗꯦ ꯅꯣꯡꯕꯥꯟ ꯑꯄꯥꯝꯕ ꯍꯛꯊꯪ ꯇꯥꯗꯤ ꯇꯥꯔꯣꯟ ꯇꯥ ꯈꯨꯗꯨꯝ ꯆꯦꯠꯅ ꯄꯥꯏꯈꯔꯦ, ꯈꯨꯕꯥꯛ ꯄ꯭ꯔꯣꯛ ꯄ꯭ꯔꯣꯛ ꯈꯨꯔꯝꯃꯤ꯫ ꯀꯩ ꯊꯤꯜꯂꯒꯦ ꯍꯥꯏꯗꯨꯅ ꯃꯈꯣꯡ ꯗ꯭ꯔꯪ ꯗ꯭ꯔꯪ ꯊꯤꯜꯂꯦ꯫ ꯄꯥꯝꯕ ꯇꯨꯝꯃꯤꯉꯩꯁꯤꯗ ꯃꯥꯂꯦꯝ ꯄ꯭ꯔꯤꯊꯤ ꯂꯦꯡꯉꯨꯔꯦ, ꯌꯥꯀꯩꯕꯒꯨꯝ ꯊꯣꯛꯎꯔꯦ꯫ ꯄꯥꯝꯕ ꯃꯥꯒꯤ ꯃꯐꯝꯗ ꯃꯤꯀꯞ ꯐꯣꯡꯗꯤ ꯊꯣꯛꯈ꯭ꯔꯦ꯫ ꯄꯥꯝꯕ ꯃꯃꯤꯠ ꯄꯥꯡꯊꯣꯔꯛꯄꯗ ꯀꯩꯒꯤ ꯃꯃꯥꯡ ꯑꯗꯨꯗ ꯅꯣꯡꯕꯥꯟ ꯆꯥꯎꯊꯣꯛ ꯆꯥꯎꯅ ꯂꯦꯞꯂꯒ ꯀꯩꯅ ꯅꯣꯡꯕꯥꯟ ꯃꯨꯔꯇꯤꯕꯨ ꯎꯔꯛꯄꯗ ꯀꯩ ꯑꯗꯣ ꯉꯛꯇꯛ ꯇꯧꯏ ꯅꯣꯡꯕꯥꯟꯕꯨ꯫ ꯆꯤꯡꯁꯥ ꯅꯥꯄꯣꯝꯅꯗꯒꯨꯝ ꯎꯔꯦ ꯄꯥꯝꯕ ꯃꯃꯤꯠꯇ꯫ ꯑꯐꯤꯡ ꯑꯐꯥꯏ ꯑꯣꯏꯗꯨꯅ ꯀꯩꯅ ꯍꯧ ꯍꯥꯏꯔꯛꯄꯗ ꯄꯥꯝꯕ ꯐꯨꯛ ꯍꯦꯛ ꯍꯧꯒꯠꯂꯤ, ꯄꯅꯨꯡ ꯍꯦꯛ ꯅꯤꯛꯈꯔꯦ, ꯅꯣꯡꯕꯥꯟ ꯀꯣꯛꯆꯥꯎꯕꯤ ꯐꯨꯡ ꯍꯦꯛ ꯀꯥꯏꯗꯣ꯫ ꯄꯥꯡꯗꯕꯒꯤ ꯅꯠꯈꯤꯗꯦ, ꯀꯩꯒꯤ ꯃꯑꯣꯡ ꯑꯗꯨ ꯑꯣꯟꯅ ꯇꯩꯅꯕꯒꯤꯅꯤ꯫ ꯀꯩꯁꯤ ꯅꯠꯇꯦ ꯀꯩꯖꯦꯡꯅꯤ, ꯑꯠꯆꯥ ꯅꯍꯥꯗꯦ ꯍꯥꯏꯈꯤ ꯅꯣꯡꯕꯥꯟꯁꯨ꯫ ꯑꯈꯪꯕꯒ ꯂꯣꯏꯅꯅ ꯇꯥꯈ꯭ꯔꯦ ꯂꯣꯏꯅ ꯅꯣꯡꯕꯥꯟ ꯄꯥꯝꯕ ꯑꯅꯤꯒꯤ ꯊꯦꯡꯅꯕꯒꯤ ꯈꯣꯡꯐꯝꯁꯦ꯫ ꯃꯇꯥꯡꯁꯤꯗ ꯅꯤꯡꯊꯧꯅ ꯃꯈꯥ ꯆꯠꯄ ꯀꯅꯥꯅꯣ? ꯂꯩꯄꯥꯛꯅ ꯑꯋꯥꯡ ꯈꯝꯕ ꯈꯥꯗ ꯆꯠꯄ ꯅꯣꯡꯕꯥꯟꯅ ꯊꯦꯡꯅꯕ ꯇꯥꯔꯦ ꯀꯩꯗꯤ ꯃꯥꯅꯤ ꯃꯥꯅꯤ ꯂꯥꯎꯈꯔꯦ꯫ ꯁꯤꯅ ꯆꯤꯟ ꯊꯣꯛꯅ ꯂꯥꯎꯔꯛꯏ, ꯇꯌꯨꯝ ꯑꯅꯤ, ꯍꯥꯔꯅꯨ, ꯁꯝꯖꯤ ꯈꯥꯏꯅꯔꯒꯅꯨ, ꯆꯪꯁꯤꯟꯅꯔꯣ ꯑꯅꯤꯃꯛ, ꯈꯨꯕꯝ ꯆꯦꯠꯁꯤꯟꯅꯔꯣ, ꯃꯤꯐꯝ ꯆꯦꯠꯅ ꯉꯛꯀꯅꯨ, ꯁꯅꯥ ꯌꯥꯊꯪ ꯇꯧꯕꯗ ꯈꯝꯕ ꯅꯣꯡꯕꯥꯟ ꯂꯩꯄꯥꯛ ꯇꯥꯏ꯫ ꯀꯩꯅ ꯃꯈꯣꯟ ꯇꯥꯗ꯭ꯔꯤꯉꯩ ꯁꯅꯥ ꯄꯨꯛꯅꯤꯡ ꯑꯃ ꯑꯣꯏ꯫ ꯀꯩꯈꯣꯟ ꯇꯥꯔꯛꯄꯁꯤꯗ ꯅꯤꯡꯊꯧ ꯄꯨꯛꯅꯤꯡ ꯋꯥꯔꯛꯏ꯫ ꯂꯩꯄꯥꯛ ꯀꯌꯥ ꯃꯥꯡꯕꯗꯤ ꯅꯤꯡꯊꯧ ꯀꯌꯥꯅ ꯋꯥꯅꯗꯦ꯫ ꯂꯩꯄꯥꯛ ꯃꯩꯒꯨꯝ ꯉꯥꯟꯅꯕ ꯃꯅꯥꯏ ꯃꯥꯕꯨ ꯃꯥꯡꯕꯅ ꯂꯨꯅ ꯍꯦꯟꯅ ꯈꯟꯅꯩꯗꯣ꯫ ꯑꯗꯨꯗꯒꯤ ꯃꯣꯏꯔꯥꯡ ꯅꯤꯡꯊꯧꯗꯣ ꯃꯄꯨꯛꯅꯤꯡ ꯂꯥꯡꯇꯛꯅꯩ꯫ ꯇꯌꯨꯝ ꯑꯅꯤ ꯄꯨꯛꯆꯦꯜ ꯁꯦꯞꯅꯔꯒꯅꯨ, ꯖꯣꯇꯣꯟ ꯇꯧ ꯍꯥꯏꯗꯨꯅ ꯑꯃꯨꯛꯀꯁꯨ ꯍꯟꯅ ꯂꯥꯎꯔꯛꯏ꯫ ꯈꯝꯕꯗꯣ ꯅꯣꯡꯕꯥꯟ ꯀꯩ ꯊꯦꯡꯅꯕꯁꯤ ꯇꯥꯔꯦ꯫ ꯍꯤ ꯑꯗꯨꯗꯤ ꯑꯩ ꯂꯩꯊꯣꯛꯄ ꯌꯥꯗꯦ ꯁꯨꯝ꯫ ꯃꯄꯨ ꯁꯅꯥ ꯌꯥꯊꯪꯁꯨ ꯀꯥꯏꯗꯅꯕ, ꯑꯗꯨꯒ ꯏꯇꯥꯎ ꯃꯥꯒꯤ ꯎꯄꯥꯏꯁꯨ ꯑꯣꯏꯅꯅꯕ ꯆꯠꯂꯒꯦ꯫ ꯏꯇꯥꯎ ꯇꯥ ꯄꯥꯡꯉꯨꯒꯦ ꯍꯥꯏꯅ ꯄꯨꯛꯆꯦꯜ ꯇꯤꯡꯅꯗꯤ ꯈꯝꯕ ꯈꯣꯡꯀꯥꯞ ꯋꯥꯏꯔꯛꯏ꯫ ꯏꯆꯝ ꯆꯝꯃꯤ ꯅꯣꯡꯌꯥꯏꯗꯣ, ꯑꯩꯅ ꯀꯩꯁꯤ ꯐꯥꯔꯒ ꯊꯣꯏꯕꯤ ꯂꯧꯒꯦ ꯍꯥꯏꯕꯒꯤ ꯃꯐꯥꯔꯒꯦꯁꯨ ꯈꯟꯖꯗꯦ꯫ ꯄꯥꯝꯕ ꯑꯁꯤ ꯐꯥꯔꯔꯣꯏ, ꯑꯁꯣꯛ ꯑꯄꯟ ꯊꯣꯛꯀꯅꯤ, ꯄꯥꯝꯕ ꯃꯥꯕꯨ ꯃꯀꯤꯔꯦ ꯍꯥꯏꯕꯒꯤꯁꯨ ꯈꯜꯂꯨꯗꯦ꯫ ꯈꯝꯕ ꯃꯥ ꯄꯣꯛꯄꯗꯒꯤ ꯑꯍꯤꯡ ꯅꯨꯡꯊꯤꯜ ꯑꯅꯤꯗ ꯃꯤꯀꯨꯞ ꯈꯣꯡꯊꯥꯡ ꯈꯨꯗꯤꯡꯗ ꯈꯟꯖꯕꯗꯤ ꯅꯨꯔꯥ ꯏꯆꯦꯝ ꯂꯥꯏꯔꯕꯤ ꯃꯥꯒꯤ ꯂꯃꯟ ꯑꯁꯤꯕꯨ ꯀꯩꯗꯧꯉꯩ ꯁꯤꯡꯂꯁꯤꯕ ꯑꯁꯤꯇꯒꯤ ꯋꯥꯈꯜꯅꯤ ꯈꯝꯕ ꯃꯥꯒꯤ꯫ ꯅꯣꯡꯕꯥꯟ ꯃꯇꯥꯎ ꯑꯗꯨꯅ ꯄꯥꯝꯕ ꯃꯥꯒ ꯊꯦꯡꯅꯔꯦ, ꯁꯣꯏꯗ ꯉꯥꯝꯗ ꯑꯣꯏꯁꯅꯨ, ꯀꯩꯔꯦꯟ ꯂꯦꯞꯅ ꯐꯥꯁꯅꯨ ꯈꯜꯂꯤ ꯈꯝꯕ ꯃꯕꯨꯛꯇ꯫ ꯃꯈꯥ ꯄꯥꯡꯅ ꯀꯨꯝꯃꯛꯏ꯫ ꯅꯣꯡꯌꯥꯏ ꯃꯥꯅ ꯂꯥꯛꯄꯗ ꯂꯧ ꯄꯔꯤ ꯑꯃꯔꯣꯝ ꯃꯌꯨꯡ ꯋꯥꯠꯂꯤꯉꯩꯗꯨꯗ ꯃꯇꯥꯎ ꯅꯥꯛꯇ ꯌꯧꯗꯧꯕ ꯀꯨꯟꯖꯃꯂꯥꯒꯤ ꯇꯨꯐꯝ ꯊꯦꯡꯅꯔꯨꯔꯦꯗꯣ ꯈꯝꯕꯅ꯫ ꯂꯪꯅ ꯂꯥꯡꯅ ꯎꯅ ꯀꯌꯥꯅ ꯏ ꯇꯩꯕꯁꯨ ꯎꯔꯛꯏ꯫ ꯀꯩꯅ ꯁꯦꯒꯥꯏꯔꯝꯕꯗꯤ ꯅꯨꯔꯥ ꯃꯥꯒꯤ ꯃꯈ꯭ꯋꯥꯡꯆꯦꯠ, ꯃꯅꯝꯗ ꯏꯟꯖꯔꯝꯕ, ꯁꯝꯗꯣꯡ ꯁꯝꯗꯣꯡ ꯇꯥꯔꯝꯕ ꯊꯦꯡꯅꯩ ꯄꯨꯝꯅꯃꯛ ꯑꯁꯦ꯫ ꯍꯤ, ꯀꯩꯅ ꯁꯣꯛꯄꯤ ꯏꯆꯦꯝ, ꯂꯥꯏꯕꯛ ꯊꯤꯕꯤ ꯅꯍꯥꯛꯀꯤ ꯆꯔꯩ ꯁꯝꯂꯥꯡ ꯑꯣꯏꯔꯕꯣꯏꯗꯣ꯫ ꯃꯥꯜꯂꯦꯗꯀꯣ ꯐꯅꯦꯛꯁꯦ ꯏꯟꯅꯐꯤꯅ ꯃꯥꯜꯂꯤꯕ, ꯅꯨꯔꯥ ꯅꯪꯒꯤ ꯁꯝꯂꯥꯡꯁꯦ ꯄꯥꯝꯕ ꯃꯥꯅ ꯐꯨꯛꯇꯣꯛꯄꯣꯏ꯫ ꯅꯨꯖꯥ ꯄꯥꯡꯒꯜ ꯑꯣꯏꯕꯒꯤ ꯋꯥ ꯈꯔꯅꯤꯗꯀꯣ꯫ ꯈꯨꯃꯟ ꯑꯁꯤ ꯈꯟꯗꯨꯅ ꯃꯃꯤꯠꯇ ꯃꯄꯤꯕꯨ ꯇꯥꯔꯛꯏ꯫ ꯅꯨꯖꯥ ꯑꯣꯏꯕꯤ ꯅꯍꯥꯛꯀꯤ ꯍꯩꯅꯥ ꯇꯨꯡꯏꯟꯕꯤꯅꯕ ꯃꯣꯅꯨ ꯃꯔꯨ ꯊꯤꯕꯤꯕ ꯂꯩꯈꯤꯗ꯭ꯔꯕꯣꯏꯗꯣ ꯀꯅꯥꯁꯨ, ꯅꯨꯔꯥ ꯇꯣꯟꯈꯥꯏꯔꯕꯣꯏꯗꯣ ꯂꯝꯖꯥ ꯑꯣꯏꯔꯕꯣꯏꯔ ꯃꯥꯜꯂꯦꯗꯣ꯫ ꯈꯨꯃꯟ ꯏꯆꯤꯟ ꯏꯄ꯭ꯋꯥꯒꯨꯝ ꯈꯜꯂꯨꯕꯗ ꯈꯝꯕ ꯋꯥꯈꯔꯦ꯫ ꯑꯋꯥꯕꯒꯤ ꯃꯊꯛꯇ ꯑꯋꯥꯕ ꯑꯣꯏꯈꯔꯦ꯫ ꯑꯁꯨꯝ ꯑꯁꯨꯝ ꯌꯦꯡꯕꯗ ꯅꯨꯔꯥ ꯍꯛꯆꯥꯡ ꯑꯗꯨꯅ ꯂꯤꯛꯂꯥꯡ ꯆꯣꯏꯅ ꯇꯥꯔꯝꯕ ꯎꯔꯦ ꯂꯝꯖꯥ ꯃꯃꯤꯠꯇ꯫ ꯂꯝꯖꯥ ꯅꯨꯄꯤ ꯑꯗꯨꯒꯤ ꯃꯇꯧ ꯑꯗꯨ ꯎꯕꯗ ꯄ꯭ꯔꯂꯣꯏ ꯍꯥꯏꯕ ꯃꯇꯝꯗ ꯈꯨꯠꯇ ꯇ꯭ꯔꯤꯁꯨꯜ ꯄꯥꯏꯔꯕ ꯈꯝꯕ ꯃꯈꯣꯡ ꯊꯥꯡꯗꯣꯛꯄ ꯉꯝꯈꯤꯗꯔꯦ꯫ ꯃꯇꯝꯗꯣ ꯐꯔꯦ ꯑꯗꯨ ꯃꯉꯥꯏꯔꯦ꯫ ꯀꯔꯤ ꯗꯣꯁꯀꯤꯅꯣ? ꯏꯆꯦꯝ ꯁꯛꯄꯤ ꯅꯍꯥꯛꯄꯨ ꯅꯣꯡꯗꯝꯕꯤꯕ ꯃꯥꯅꯔꯥ ꯍꯨꯟꯗꯣꯛꯇꯨꯅ ꯑꯩꯁꯤꯅ ꯅꯪꯕꯨ ꯀꯔꯝ ꯆꯠꯁꯤꯒꯦ? ꯅꯨꯄꯥꯅꯤꯗꯅ ꯃꯥꯁꯨ ꯊꯣꯛꯄ ꯇꯧꯔꯝꯈꯤꯁꯅꯨ ꯈꯝꯕ ꯍꯥꯏꯕ ꯑꯩ ꯁꯤꯒꯤ ꯁꯣꯛꯍꯩ ꯁꯣꯛꯍꯩꯗꯕꯕꯨ ꯊꯤꯖꯔꯔꯣꯏ꯫ ꯑꯩꯍꯥꯛꯅ ꯃꯪꯒꯣꯜ ꯑꯣꯏꯗ꯭ꯔꯦ, ꯇꯣꯛꯈ꯭ꯔꯒꯦ꯫ ꯍꯔꯤ ꯃꯥꯒꯤ ꯀ꯭ꯔꯤꯄꯥꯅꯤ, ꯅꯪꯒꯤ ꯆꯥꯏꯊꯣꯛꯏꯕꯁꯦ ꯂꯣꯏꯁꯤꯜꯂꯝꯒꯦꯀꯣ ꯑꯩꯍꯥꯛꯅ ꯍꯥꯏꯅ ꯅꯣꯡꯌꯥꯏ ꯂꯦꯞꯈꯔꯦ꯫ ꯍꯥꯏꯗꯤ ꯀꯨꯟꯖꯃꯂꯥꯒꯤ ꯑꯁꯤꯕ ꯃꯁꯥ ꯆꯥꯏꯊꯣꯛꯇꯨꯅ ꯂꯩꯔꯝꯕꯗꯣ꯫ ꯆꯥꯏꯊꯣꯛꯏꯕ ꯃꯐꯤ ꯁꯝꯂꯥꯡ ꯏ ꯇꯩꯔꯤꯕ ꯅꯥꯄꯤꯅꯦ, ꯎꯁꯥ ꯎꯅꯥꯗꯒꯤ ꯄꯛꯄ ꯄꯨꯝꯅꯃꯛꯁꯦ ꯈꯝꯕꯅ ꯃꯈꯨꯠꯅ ꯂꯣꯏꯔꯦ, ꯐꯣꯏꯔꯦ, ꯎꯅꯥ ꯃꯁꯥ ꯊꯦꯛꯈꯔꯦ꯫ ꯈꯨꯠꯅ ꯄꯥꯏꯕ ꯌꯥꯕꯅ ꯈꯨꯠꯅ ꯄꯥꯏ, ꯇꯥꯗꯣꯟꯅ ꯆꯤꯡꯕ ꯌꯥꯕꯅ ꯇꯥꯗꯣꯟꯅ ꯈꯠ ꯈꯠ ꯈꯠꯂꯤ, ꯄꯨꯟꯁꯤꯜꯂꯦ꯫ ꯍꯥꯏꯗꯤ ꯉꯁꯥꯏꯒꯤ ꯄꯥꯝꯕꯅ ꯁꯣꯛꯑꯕ ꯀꯨꯟꯖꯃꯂꯥꯒꯤ ꯍꯛꯆꯥꯡꯒꯤ ꯃꯆꯦꯠ, ꯑꯗꯨꯒ ꯂꯩꯄꯥꯛꯇ ꯄꯛꯄ ꯑꯩꯈꯣꯏꯒꯤ ꯀꯩꯅꯣ, ꯏ ꯅꯥꯏ ꯃꯌꯥꯝꯗꯣ꯫ ꯑꯃꯣꯟꯕ ꯂꯩꯄꯥꯛ ꯌꯦꯡꯗꯨꯅ ꯅꯣꯡꯌꯥꯏ ꯇꯥꯅ ꯇꯧꯊꯣꯛꯏ꯫ ꯑꯩꯗꯤ ꯃꯗꯨ ꯐꯨꯝꯗꯧꯒꯤ꯫ ꯀꯣꯝ ꯑꯗꯨꯗ ꯂꯩꯔꯣꯟ ꯆꯜꯂꯦ꯫ ꯈꯨꯗꯣꯡꯆꯥꯗꯕ ꯅꯨꯔꯥ ꯃꯆꯦꯝ ꯑꯗꯨꯒꯤ ꯍꯛꯆꯥꯡꯅ ꯑꯆꯧꯕꯗꯤ ꯃꯈꯩꯗꯤ ꯎꯒꯤ ꯎꯁꯥ ꯃꯈꯩꯅ ꯃꯇꯝ ꯈꯔꯒꯤꯗꯃꯛ ꯈꯨꯝꯖꯤꯜꯂꯝꯃꯦ꯫ ꯈꯝꯕꯅ ꯃꯈꯨꯠ ꯃꯁꯥ ꯁꯦꯡꯗꯣꯛꯑꯦ꯫ ꯂꯥꯏꯖ ꯈꯔ ꯊꯤꯗꯨꯅ ꯅꯣꯡꯌꯥꯏ ꯃꯕꯨꯛ ꯑꯗꯨꯗ ꯅꯨꯔꯥ ꯄꯥꯡꯒꯜ ꯁꯣꯟꯕꯤꯕꯨ ꯂꯥꯛꯆꯈꯤꯕ ꯅꯨꯄꯤ ꯃꯆꯥ ꯑꯣꯏꯕꯤꯒꯤ ꯑꯁꯣꯟꯕꯤꯅꯤꯅ ꯀꯤꯒꯟꯕꯤ ꯊꯃꯣꯏ ꯑꯣꯏꯕ ꯃꯆꯦꯝ ꯂꯦꯡꯃꯥꯟꯅꯔꯕꯤ ꯅꯨꯔꯥ ꯃꯥꯅ ꯋꯥꯈꯤꯗꯧꯕ ꯑꯁꯤꯕꯨ ꯈꯜꯂꯨꯕꯗ ꯈꯝꯕ ꯂꯩꯕ ꯌꯥꯈꯤꯗ꯭ꯔꯦ꯫ ꯈꯣꯏꯔꯦꯟ ꯇꯥꯛꯀꯤ ꯀꯩ ꯑꯗꯣ ꯑꯁꯨꯛ ꯆꯥꯎꯏ ꯍꯥꯏꯕꯁꯨ ꯅꯣꯡꯌꯥꯏ ꯎꯍꯧꯔꯕꯅꯤ꯫ ꯈꯪꯅ ꯎꯅ ꯀꯩꯗꯨꯕꯨ ꯇꯨꯃꯤꯠ ꯑꯣꯏꯅ ꯈꯟꯈ꯭ꯔꯦ꯫ ꯈꯨꯕꯥꯛ ꯑꯅꯤ ꯐꯨꯗꯨꯅ ꯍꯥꯠꯀꯦ ꯀꯥꯡ ꯍꯥꯠꯄꯒꯨꯝ ꯈꯝꯕ ꯑꯁꯨꯝꯅ ꯈꯟꯈ꯭ꯔꯦ꯫ ꯃꯈꯨꯠ ꯑꯅꯤ ꯂꯣꯟꯅꯔꯦ꯫ ꯂꯩꯔꯣꯟ ꯆꯜꯂꯤꯕ ꯀꯨꯟꯖꯃꯂꯥꯒꯤ ꯃꯁꯥꯗ ꯑꯣꯟꯁꯤꯟꯗꯨꯅ ꯈꯝꯕꯅ ꯍꯤꯛꯅ ꯀꯄꯤ ꯃꯄꯤ ꯇꯥꯏ꯫ "ꯄꯂꯦꯝ ꯏꯆꯦꯝ ꯂꯥꯏꯔꯕꯤ ꯅꯨꯔꯥ, ꯅꯪꯒꯤ ꯌꯨꯝꯅꯥꯛꯇꯤ ꯈꯣꯡꯌꯥꯡꯖꯝ ꯆꯅꯨꯅꯤ ꯍꯥꯏ꯫" ꯀꯨꯟꯖꯃꯂꯥꯒꯤ ꯌꯨꯝꯅꯥꯛꯁꯦ ꯈꯣꯡꯌꯥꯡꯖꯝ꯫ "ꯏꯆꯦꯝ ꯁꯤꯗ ꯀꯣꯂꯣꯏꯅ ꯀꯨꯟꯖꯃꯂꯥ ꯀꯧꯏ ꯍꯥꯏ꯫ ꯑꯩꯗꯤ ꯄꯥꯡꯒꯜ ꯂꯩꯖꯗꯦ, ꯑꯗꯨꯃꯛꯄꯨ ꯏꯃꯥꯑꯣ, ꯀꯣꯔꯧ ꯃꯇꯝ ꯑꯗꯨꯗ ꯊꯦꯡꯅꯖꯍꯧꯗ꯭ꯔꯦꯗꯣ ꯑꯩꯅ꯫ ꯅꯪꯒꯤ ꯁꯦꯕꯥ ꯈꯔꯗꯪ ꯇꯧꯖꯔꯤꯕ ꯑꯁꯤꯅ ꯂꯃꯟ ꯁꯤꯡꯂꯦ ꯍꯥꯏꯅꯗꯤ ꯂꯧꯕꯤꯌꯨꯀꯣ ꯏꯆꯦꯝꯅ꯫ ꯀꯣꯔꯧ ꯊꯛꯇꯒꯤ ꯏꯃꯥꯅ ꯄꯤꯅꯕꯤꯌꯨ ꯅꯣꯛꯄꯥꯕꯨ꯫ ꯀꯤꯕ ꯊꯨꯛꯄ ꯂꯩꯇꯅ ꯏꯇꯥꯎ ꯇꯦꯡꯕꯥꯡꯖꯕꯗ ꯍꯣꯔꯦꯟ ꯄꯥꯝꯕ ꯑꯗꯨꯅ ꯄꯥꯡꯖꯗꯕ ꯑꯩꯉꯣꯟꯗ ꯊꯩꯔꯛꯂꯕꯗ ꯄꯥꯡꯒꯜ ꯂꯧꯁꯤꯡ ꯄꯤꯕꯤꯌꯨꯀꯣ ꯏꯆꯦꯝꯅ꯫ ꯈꯣꯏꯔꯦꯟꯇꯥꯛꯀꯤ ꯂꯥꯏꯖꯑꯣ ꯊꯧꯔꯩ ꯇꯦꯡꯕꯥꯡꯕꯤꯅꯧꯀꯣ꯫ ꯅꯨꯔꯥ ꯏꯆꯦꯝ ꯏꯕꯦꯝꯃ ꯅꯨꯖꯥ ꯑꯣꯏꯕꯤ ꯅꯍꯥꯛꯀꯤ ꯀꯥꯔꯣꯡ ꯈꯨꯃꯨꯛ ꯖꯝꯒꯦꯀꯣ꯫ ꯄꯥꯝꯕ ꯃꯥꯒꯤ ꯀꯥꯗꯨꯗ ꯄꯥꯡꯒꯜ ꯁꯣꯟꯕꯤ ꯅꯨꯔꯥꯅꯤ ꯄꯥꯝꯕ ꯂꯥꯛꯆꯈꯤꯕꯅꯤꯗꯣ꯫ ꯈꯣꯌꯨꯝ ꯃꯌꯥꯝ ꯆꯪꯗꯨꯅ ꯄꯥꯝꯕ ꯈꯨꯗꯨꯝ ꯆꯟꯕꯤꯌꯨ" ꯍꯥꯏꯅ ꯈꯝꯕ ꯀꯞꯂꯛꯏ꯫ ꯃꯆꯦꯝ ꯃꯇꯝꯒꯨꯝꯕꯤꯅꯤ ꯀꯨꯟꯖꯃꯂꯥ ꯀꯧꯌꯥꯏꯌꯦ ꯈꯜꯂꯨꯕꯗ, ꯀꯧꯏ ꯍꯥꯏꯅ ꯈꯜꯂꯨꯕꯗ ꯋꯥꯈꯔꯦ꯫ ꯅꯨꯔꯥꯏ ꯊꯋꯥꯏ ꯃꯉꯥꯅ ꯎꯔꯦ ꯈꯝꯕꯩ ꯃꯇꯧꯁꯤ꯫ ꯅꯨꯔꯥꯏ ꯊꯋꯥꯏ ꯍꯥꯏꯗꯤ ꯉꯁꯥꯏ ꯀꯨꯟꯖꯃꯂꯥꯒꯤ ꯁꯤꯈ꯭ꯔꯕ ꯍꯛꯆꯥꯡꯒꯤ ꯊꯋꯥꯏꯗꯨꯅꯤ꯫ ꯄꯦꯜꯂꯦ, ꯂꯩꯆꯤꯟ ꯈꯔꯗꯪ ꯐꯝꯃꯦ ꯈꯣꯝꯖꯤꯟꯗꯨꯅ, ꯖꯤꯕ ꯃꯉꯥ ꯑꯁꯤꯅ ꯒꯣꯀꯨꯜꯂꯣꯝꯗ ꯑꯣꯟꯗꯨꯅ ꯍꯔꯤꯃꯥꯕꯨ ꯀꯧꯔꯛꯂꯤ꯫ "ꯊꯧꯖꯥꯜꯒꯤ ꯃꯄꯨ ꯑꯣꯏꯕ ꯄꯤꯅꯍꯩꯕ ꯅꯪꯅꯤ ꯍꯥꯏ꯫ ꯉꯁꯤ ꯏꯗꯨ ꯅꯤꯡꯊꯧꯅ ꯏꯆꯦꯝ ꯄꯥꯡꯖꯗꯕꯤꯕꯨ ꯂꯥꯛꯆꯈꯤꯕ ꯄꯥꯝꯕꯅ ꯑꯗꯨꯒꯤ ꯂꯃꯟ ꯁꯤꯡꯖꯒꯦ ꯅꯤꯡꯖꯔꯤꯕꯗꯣ ꯏꯕꯨꯡꯉꯣ꯫ ꯑꯩꯗꯤ ꯀꯩꯈꯥ ꯊꯥꯔꯕꯤ ꯇꯣꯜꯂꯕꯤꯅꯤ, ꯑꯩꯍꯥꯛꯅ ꯕꯣꯔ ꯑꯁꯤ ꯄꯤꯕꯗꯤ ꯏꯇꯤꯛ ꯆꯥꯖꯗ꯭ꯔꯦ꯫ ꯍꯔꯤꯅ ꯄꯤꯅꯕꯤꯔꯣ ꯕꯣꯔ ꯑꯁꯦ" ꯍꯥꯏꯅ ꯅꯤꯔꯦ ꯍꯔꯤꯗ꯫ ꯑꯗꯨꯗꯒꯤ ꯈꯝꯕꯅ ꯑꯣꯟꯁꯤꯜꯂꯛꯂꯦ, "ꯏꯕꯨꯡꯉꯣ, ꯅꯆꯦꯝ ꯑꯩꯍꯥꯛꯇꯤ ꯂꯥꯟꯖꯔꯨꯗꯦ, ꯄꯥꯝꯕꯗ ꯁꯥꯒ꯭ꯔꯦꯝ ꯂꯥꯡꯒ꯭ꯔꯦꯝꯅꯖꯗꯦ, ꯂꯥꯟꯖꯗꯕꯤ ꯅꯆꯦꯝꯅꯤ꯫ ꯂꯥꯟꯗꯕ ꯄꯥꯝꯕ ꯃꯥꯅ ꯆꯥꯕꯃꯛꯇ ꯑꯣꯏꯔꯕ, ꯂꯥꯟꯗꯅ ꯄꯥꯝꯕ ꯃꯥꯅ ꯆꯥꯕꯃꯛꯇ ꯑꯣꯏꯔꯕ ꯏꯗꯨ ꯅꯤꯡꯊꯧ ꯏꯕꯨꯡꯉꯣ, ꯙꯔꯃ ꯀꯥꯏꯗꯕ ꯅꯪꯒꯤ ꯙꯔꯃ ꯑꯗꯨꯃꯛꯇꯅ ꯅꯣꯡꯌꯥꯏ ꯄꯥꯡꯒꯜ ꯑꯣꯏꯖꯕ ꯄꯥꯝꯕ ꯃꯥꯒꯤ ꯂꯝꯆꯠꯅ ꯄꯥꯝꯕ ꯃꯈꯣꯡ ꯌꯦꯠꯅꯕ ꯃꯥꯒꯤ ꯂꯥꯡꯗꯤ ꯑꯣꯏꯁꯅꯨ꯫ ꯅꯨꯔꯥ ꯃꯆꯦꯝ ꯑꯁꯣꯟꯕꯤ ꯅꯨꯖꯥ ꯖꯥꯇꯤ ꯑꯣꯏꯕꯒꯤ ꯀꯔꯤ ꯉꯝꯖꯗꯔꯕꯤ ꯃꯥꯕꯨ ꯂꯥꯛꯆꯈꯤꯕꯒꯤ ꯈꯨꯃꯟ ꯁꯤꯡꯕ ꯉꯝꯖꯕ ꯈꯨꯃꯟ ꯅꯪꯒꯤ ꯅꯈꯨꯠꯇ ꯄꯥꯝꯕ ꯌꯥꯏꯕꯤ ꯃꯥꯡꯕꯕꯨ ꯑꯣꯏꯔꯁꯅꯨꯅꯦ ꯈꯝꯕ, ꯄꯤꯅꯔꯁꯅꯨ ꯍꯔꯤꯅ ꯅꯣꯡꯌꯥꯏ ꯆꯤꯡꯅꯔꯒꯅꯨ꯫ ꯅꯣꯡꯕꯥꯟ ꯍꯥꯏꯕ ꯅꯇꯥꯎꯁꯦ ꯉꯁꯤ ꯀꯧꯕ ꯀꯣꯔꯧꯗ ꯂꯣꯏꯔꯒꯅꯤ ꯈꯪꯉꯨꯀꯣ꯫ ꯅꯪꯒꯤ ꯈꯨꯠꯇꯒꯤ ꯇꯥꯗꯣ ꯑꯆꯝꯕ ꯇꯥꯁꯨ ꯅꯠꯇꯦꯗꯣ꯫ ꯍꯣꯔꯦꯟ ꯅꯪꯅ ꯄꯥꯝꯕꯗꯣ ꯐꯥꯕ ꯃꯇꯝꯗ ꯏꯆꯦꯝ ꯇꯥꯒꯤ ꯃꯇꯣꯟ ꯑꯗꯨ ꯇꯣꯡꯖꯒꯦꯀꯣ ꯏꯕꯨꯡꯉꯣ꯫ ꯏꯆꯦꯝꯅ ꯇꯥꯒꯤ ꯃꯇꯣꯟ ꯑꯗꯨꯗ ꯇꯣꯡꯖꯒꯦꯀꯣ ꯏꯕꯨꯡꯉꯣ꯫ ꯀꯩꯔꯦꯟ ꯑꯗꯨ ꯊꯤꯟꯕꯗ ꯏꯆꯦꯝ ꯌꯥꯎꯖꯒꯦ ꯈꯝꯕ꯫ ꯏꯗꯨ ꯅꯤꯡꯊꯧ, ꯃꯇꯨꯡꯗ ꯏꯆꯦꯝꯕꯨ ꯂꯥꯛꯆꯈꯤꯕꯒꯤ ꯏꯆꯦꯝꯒꯤ ꯃꯥꯡꯗ ꯅꯪꯅ ꯂꯃꯟ ꯑꯗꯨ ꯁꯤꯡꯖꯔꯣ꯫ ꯅꯤꯡꯊꯧ ꯃꯆꯥꯅꯨꯄꯤꯗꯣ ꯂꯦꯝꯅ ꯂꯩꯄꯨꯟ ꯑꯣꯏꯖꯔꯣꯀꯣ ꯍꯥꯏꯅ ꯕꯣꯔ ꯄꯤꯅꯔꯦ ꯀꯨꯟꯖ ꯃꯂꯥꯏ ꯊꯋꯥꯏꯅ꯫ ꯕꯣꯔ ꯑꯁꯤ ꯈꯝꯕꯒꯤ ꯂꯋꯥꯏ ꯀꯣꯏꯔꯦꯟ ꯊꯛꯇꯨꯗ ꯂꯤꯛꯂꯥ ꯃꯐꯣꯟ ꯑꯣꯏꯗꯨꯅ ꯃꯪꯒꯣꯟ ꯑꯣꯏꯖꯕ ꯂꯥꯏꯖ ꯇꯥꯔꯔꯦꯗꯣ, ꯑꯏꯪꯕ ꯂꯥꯏꯖ ꯇꯥꯔꯔꯦꯗꯣ꯫ ꯕꯣꯔ ꯑꯗꯨ ꯐꯪꯕꯗ ꯈꯨꯃꯟ ꯃꯥꯒꯤ ꯃꯕꯨꯛꯇꯣ ꯏꯪ ꯏꯪꯉꯤ, ꯐꯤꯡꯒꯠꯇꯦ꯫ ꯈꯨꯃꯟ ꯃꯥꯅ ꯍꯥꯏꯔꯛꯏ, "ꯏꯆꯦꯝ ꯁꯛꯄꯤ, ꯏꯕꯦꯝꯃ, ꯅꯗꯨ ꯅꯤꯡꯊꯧ ꯑꯩꯍꯥꯛꯄꯨ ꯋꯥꯔꯧꯕꯤꯒꯅꯨꯀꯣ, ꯁꯥꯎꯒꯅꯨꯀꯣ꯫ ꯄꯥꯝꯕ ꯊꯤꯒꯦ ꯍꯥꯟꯅꯅ ꯅꯤꯡꯊꯧ ꯁꯅꯥ ꯌꯥꯊꯪꯅꯤ, ꯃꯪꯒꯣꯜ ꯑꯣꯏꯒꯦ ꯏꯆꯦꯝꯍꯟ꯫ ꯅꯨꯔꯥ ꯑꯣꯏꯕꯤ ꯂꯩꯔꯝꯈꯣ ꯂꯩꯔꯥꯡ ꯃꯆꯦꯠ ꯑꯣꯏꯗꯨꯅ ꯇꯥꯔꯕꯗꯤ ꯏꯆꯦꯝꯒꯤ ꯍꯛꯆꯥꯡ ꯑꯗꯨ ꯑꯩꯍꯥꯛꯅ ꯍꯪꯒꯣꯏꯖꯕ ꯂꯩꯇꯅ ꯄꯨꯊꯣꯛꯇꯨꯅ ꯅꯍꯥꯛꯀꯤ ꯅꯊꯧ ꯅꯉꯝ ꯇꯧꯒꯦꯀꯣ, ꯋꯥꯔꯧꯒꯅꯨꯀꯣ ꯏꯕꯦꯝꯃ ꯍꯥꯏꯔꯝꯗꯨꯅ ꯈꯝꯕꯗꯣ ꯃꯥꯏꯊꯣꯡꯒ ꯈꯝꯕꯗꯣ ꯃꯈꯣꯡ ꯊꯥꯡꯗꯣꯛꯆꯔꯦꯗꯣ꯫ ꯃꯇꯥꯎ ꯃꯅꯥꯛ ꯌꯧꯗꯧꯕ ꯂꯧꯈꯥꯏꯃꯨꯛꯇ ꯃꯉꯥꯏꯔꯦ꯫ ꯈꯨꯃꯟ ꯃꯥꯅ, "ꯍꯣ ꯏꯇꯥꯎ ꯕꯨꯙꯤ ꯂꯧꯁꯤꯡꯕ, ꯉꯥꯛꯄꯤꯅꯨ, ꯉꯥꯛꯄꯤꯅꯨ, ꯁꯅꯥ ꯌꯥꯊꯪ ꯏꯟꯗꯨꯅ ꯏꯇꯥꯎ ꯅꯇꯦꯡ ꯄꯥꯡꯖꯒꯦ, ꯇꯥ ꯄꯥꯡꯒꯦ, ꯑꯩ ꯂꯥꯛꯆꯒꯦ, ꯄꯥꯊꯧ ꯅꯣꯡꯕꯥꯟ ꯍꯟꯒꯅꯨ, ꯏꯇꯥꯎ ꯏꯕꯨꯡꯉꯣ, ꯑꯩ ꯂꯥꯛꯑꯦ", ꯂꯥꯎꯔꯛꯏ꯫ ꯅꯣꯡꯕꯥꯟ ꯇꯥꯔꯦ꯫ ꯈꯝꯕꯩ ꯈꯣꯟꯐꯝ ꯇꯥꯕꯗ ꯅꯣꯡꯕꯥꯟ ꯃꯥꯡꯉꯦ꯫ "ꯀꯔꯝꯅꯣ ꯂꯥꯛꯑꯦ ꯄꯥꯄꯤ ꯑꯁꯦ? ꯑꯩꯅ ꯇꯥ ꯄꯥꯡꯂꯛꯄꯅꯤ, ꯏꯇꯥꯎꯅ ꯅꯣꯡꯕꯥꯟꯅ ꯃꯥꯇꯅ ꯐꯥꯕ ꯅꯠꯇꯦ ꯍꯥꯏꯔꯅꯤꯗꯣ, ꯕꯤꯆꯥꯔꯗꯤ ꯂꯣꯏꯔꯔꯣꯏ꯫ ꯐꯠꯇ꯭ꯔꯕ ꯆꯥꯎꯕ ꯊꯣꯡꯂꯦꯟ ꯁꯤꯅ ꯆꯀ꯭ꯔꯤ ꯍꯥꯞꯇꯨꯅ ꯃꯖꯥ ꯏꯕꯦꯝꯃ ꯊꯣꯏꯕꯤꯗꯤ ꯕꯤꯆꯥꯔ ꯂꯣꯏꯗ꯭ꯔꯤ ꯃꯈꯩ ꯂꯩꯕ ꯃꯥꯒꯤ ꯃꯌꯨꯝꯗ ꯆꯍꯤ ꯀꯌꯥ ꯕꯤꯆꯥꯔ ꯂꯣꯏꯔꯔꯣꯏ, ꯊꯣꯏꯕꯤ ꯐꯪꯗꯔꯦ꯫ ꯆꯍꯤ 80 ꯁꯨꯕꯗ ꯃꯌꯥꯡ ꯀꯣꯜꯂꯒꯅꯤ ꯃꯧ ꯂꯧꯒꯗꯕꯗ ꯃꯉꯥꯏ, ꯊꯣꯏꯕꯤꯒꯤ ꯀꯥꯟꯅꯗꯦ꯫ ꯃꯥꯅ ꯊꯨꯡꯉꯗ꯭ꯔꯤꯉꯩꯗ ꯐꯥꯍꯧꯔꯒꯦ ꯄꯥꯝꯕꯁꯤ", ꯑꯁꯨꯝꯅ ꯅꯣꯡꯕꯥꯟ ꯈꯜꯂꯛꯂꯦ꯫ ꯈꯜꯂꯦ ꯅꯣꯡꯕꯥꯟ꯫ ꯇꯣꯔꯣꯅ ꯇꯥ ꯁꯔ ꯏꯟꯁꯤꯜꯂꯛꯂꯦ ꯀꯩꯗ꯫ ꯈꯜꯂꯦ ꯅꯣꯡꯕꯥꯟ꯫ ꯇꯥꯔꯣꯟ ꯇꯥ ꯁꯔ ꯏꯟꯁꯤꯜꯂꯛꯂꯦ ꯀꯩꯗ꯫ ꯇꯥꯟꯖꯥ ꯑꯁꯤꯗ ꯄꯥꯝꯕꯅ ꯈꯝꯕ ꯃꯈꯣꯟ ꯇꯥꯕꯗ, "ꯍꯤ ꯂꯥꯛꯑꯦꯅ ꯀꯔꯝꯅꯣ? ꯕꯩꯁꯅꯣꯞ ꯑꯁꯤ ꯂꯥꯛꯑꯕꯣꯏꯔꯦꯅ ꯀꯟꯈꯤꯕꯅ ꯍꯥꯜꯂꯅꯤ, ꯃꯥ ꯊꯨꯡꯉꯗ꯭ꯔꯤꯉꯩꯗ ꯆꯥꯍꯧꯔꯒꯦ, ꯅꯣꯡꯕꯥꯟ ꯑꯁꯤ ꯁꯣꯏꯕ ꯇꯥꯔꯦ" ꯍꯥꯏꯗꯨꯅ ꯄꯥꯝꯕ ꯇꯀꯨꯞ ꯇꯔꯦꯡꯅꯨ ꯄꯣꯛꯄ ꯀꯩꯔꯦꯟ ꯁꯞꯇ ꯁꯣꯔꯥꯕꯒꯤ ꯃꯆꯥꯅꯨꯄꯥ ꯄꯥꯝꯕ ꯀꯩꯔꯦꯟꯗꯤ ꯌꯥꯡꯅ ꯊꯧꯕ ꯃꯍꯥꯛꯅꯤ꯫ ꯄꯥꯝꯕ ꯈꯨꯠꯅ ꯁꯣꯏꯔꯒ ꯀꯩꯔꯦꯟꯌꯥꯅ ꯍꯩꯕ ꯁꯥ, ꯀꯩꯔꯦꯟꯌꯥꯅ ꯁꯣꯏꯔꯒ ꯄꯥꯝꯕ ꯈꯨꯠꯅ ꯍꯩꯕ ꯀꯩ ꯏꯟꯁꯤꯜꯂꯛꯄ ꯅꯣꯡꯕꯥꯟꯒꯤ ꯇꯥꯗꯣ ꯄꯥꯝꯕ ꯃꯈꯨꯠꯅ ꯈꯠ ꯈꯠ ꯈꯠꯇꯣꯛꯏ꯫ ꯂꯩꯄꯥꯛꯇ ꯂꯩꯄꯨꯡꯗ ꯐꯤꯔꯥꯟ ꯌꯨꯡꯒꯨꯝ ꯌꯨꯡꯉꯦ, ꯇꯥꯈ꯭ꯔꯦ ꯇꯥ ꯑꯗꯣ꯫ ꯅꯣꯡꯕꯥꯟꯅ ꯄꯥꯝꯕꯁꯤꯗꯤ ꯍꯩꯈ꯭ꯔꯦꯗ, ꯍꯩꯖꯧ ꯅꯪꯅ ꯀꯩꯗꯧꯅꯤ? ꯈꯠꯇꯣꯛꯆꯧ ꯍꯥꯏ, ꯋꯥꯠꯄ ꯃꯤꯔ ꯑꯩꯅꯕꯨ ꯍꯥꯏꯔꯦ꯫ ꯅꯣꯡꯕꯥꯟ ꯑꯃꯨꯛꯀ ꯈꯨꯗꯨꯝ ꯆꯦꯠꯅ ꯄꯥꯏꯈꯔꯦ꯫ ꯍꯥꯛꯊꯪ ꯇꯥ ꯑꯗꯣ ꯄꯥꯝꯕꯗ ꯑꯔꯩ ꯑꯔꯩ ꯊꯥꯗꯨꯅ ꯃꯈꯥ ꯆꯤꯛꯇꯨꯅ ꯁꯔ ꯍꯦꯛ ꯏꯟꯁꯤꯟꯈꯔꯦ ꯈꯣꯡꯌꯥꯟꯕ꯫ ꯄꯥꯝꯕ ꯃꯥꯒꯤ ꯃꯈꯨꯠꯇꯣ ꯑꯊꯨꯕ ꯅꯣꯡꯊꯥꯡꯒꯨꯝꯃꯤꯗꯣ, ꯑꯀꯟꯕꯁꯨ ꯅꯣꯡꯊꯥꯡꯒ ꯂꯣꯏꯅꯕ ꯕ꯭ꯔꯖꯅꯤ꯫ ꯀꯩꯔꯦꯟ ꯃꯈꯨꯠ ꯑꯗꯨꯅ ꯇꯥꯗꯣ ꯇꯥꯞ ꯍꯦꯛ ꯌꯩꯊꯩ꯫ ꯅꯣꯡꯕꯥꯟ ꯐꯤꯡꯉꯤ ꯅꯨꯃꯤꯠꯇꯣ ꯊꯤꯜꯂꯦ ꯇꯥꯗꯣ ꯂꯩꯄꯥꯛꯇ꯫ ꯅꯣꯡꯕꯥꯟ ꯃꯈꯨꯠ ꯅꯥꯟꯊꯣꯛꯏ, ꯇꯥꯗꯣ ꯂꯩꯄꯥꯛꯇ ꯇꯥꯈ꯭ꯔꯦꯗꯣ꯫ ꯄꯥꯝꯕ ꯃꯥꯡꯗ ꯈꯣꯡꯌꯥꯟꯕ ꯆꯞ ꯂꯦꯞꯄꯤ ꯃꯁꯥ ꯉꯥꯛꯇ꯫ ꯊꯧꯗ ꯀꯟꯗ ꯅꯠꯇꯦꯗꯣ, ꯃꯩꯒꯨꯝꯕ ꯑꯉꯣꯝ ꯃꯆꯥꯅꯤꯗꯣ꯫ ꯃꯣꯏꯔꯥꯡ ꯅꯣꯡꯕꯥꯟ ꯃꯍꯥꯛꯅꯤ, ꯇꯝꯅꯐꯝꯅꯤ ꯈꯦꯇ꯭ꯔꯤꯒꯤ꯫ ꯅꯣꯡꯕꯥꯟ ꯀꯤꯕ꯭ꯔꯥ ꯀꯤꯕꯤꯗꯦ, ꯅꯣꯡꯕꯥꯟ ꯐꯛ ꯐꯛ ꯅꯣꯛꯊꯣꯛꯏ꯫ ꯅꯣꯡꯕꯥꯟ ꯄꯥꯝꯕ ꯌꯦꯡꯗꯨꯅ ꯅꯪꯒꯨꯝꯕꯒꯤ ꯑꯗꯨꯅ ꯀꯩꯗꯧꯔꯅꯤ? ꯅꯣꯡꯕꯥꯟꯗ ꯈꯨꯗꯨꯝꯗꯨꯅ ꯊꯥꯗꯨꯅ ꯍꯥꯠꯀꯦ, ꯅꯀꯣꯛ ꯌꯩꯈꯥꯏꯒꯦ, ꯈꯥꯡꯉꯨ ꯉꯁꯤ ꯈꯪꯒꯅꯤ ꯍꯥꯏꯔꯦ꯫ ꯅꯣꯡꯕꯥꯟ ꯑꯄꯥꯟꯕ ꯇꯨꯕꯨꯝ ꯑꯃ ꯅꯤꯛꯄꯤꯗꯦ꯫ ꯅꯣꯡꯕꯥꯟ ꯆꯔꯩ ꯇꯥꯈꯠꯂꯦ, ꯈꯨꯠꯂꯥꯏ ꯌꯥꯎꯗ꯭ꯔ ꯌꯥꯎꯗ꯭ꯔꯒ꯫ ꯅꯣꯡꯕꯥꯟ ꯊꯣꯏꯅ ꯊꯧꯔꯛꯂꯦ꯫ ꯈꯝꯕ ꯌꯧꯔꯛꯇ꯭ꯔꯤꯉꯩꯗ ꯄꯥꯝꯕꯁꯦ ꯑꯃꯨꯛꯇ ꯐꯥꯔꯒꯦ ꯉꯁꯤꯗꯤ ꯅꯝꯗꯨꯅ ꯍꯥꯏꯗꯨꯅ ꯃꯤꯠ ꯐꯤꯗꯨꯞ ꯁꯦꯝꯂꯛꯂꯦ꯫ ꯀꯩꯅ ꯍꯤ ꯅꯣꯡꯕꯥꯟꯁꯤꯗꯤ ꯆꯣꯡꯁꯤꯜꯂꯛꯀꯗꯧꯔꯦꯅ ꯈꯜꯂꯦ꯫ ꯃꯇꯝ ꯑꯁꯤꯃꯛꯇꯗ ꯈꯝꯕ ꯐꯣꯡ ꯐꯥꯎꯗꯣꯔꯛꯂꯦ꯫ ꯈꯝꯕꯅ ꯃꯥꯡꯉꯦ ꯍꯥꯏ ꯍꯥꯏ, ꯏꯇꯥꯎ ꯈꯨꯠꯂꯥꯏ ꯊꯥꯔꯦꯅ ꯁꯣꯛꯄ ꯇꯥꯔꯦ ꯀꯔꯝꯅꯣ ꯍꯥꯏꯅ ꯇꯥꯡꯊꯛ ꯅꯥꯏꯗꯅ ꯆꯦꯟꯁꯤꯜꯂꯛꯂꯦ ꯅꯣꯡꯕꯥꯟꯗ꯫ ꯍꯥꯛꯊꯪ ꯇꯥꯗꯣ ꯈꯝꯕꯗꯤ ꯊꯣꯡꯉꯗꯨꯅ ꯂꯦꯡꯕꯥꯟꯗ ꯇꯥꯟꯖꯤꯜ ꯂꯣꯡꯅ ꯄꯨꯔꯛꯏ꯫ ꯈꯝꯕ ꯃꯥꯕꯨ ꯀꯥꯎꯊꯣꯛꯏ꯫ ꯑꯣꯏꯒꯤ ꯇꯥꯗꯤ ꯂꯨꯛꯅ ꯄꯨꯏ꯫ ꯍꯟꯅ ꯌꯦꯡꯗꯦ ꯅꯣꯡꯕꯥꯟꯗꯤ꯫ ꯈꯝꯕ ꯎꯕꯗ ꯀꯩꯗꯤ ꯈꯜꯂꯦ, ꯕꯩꯁꯅꯣꯞ ꯂꯥꯛꯑꯦꯅ ꯀꯟꯈꯤꯕꯅ ꯍꯥꯜꯂꯅꯤ ꯍꯥꯏꯅ ꯄꯥꯝꯕ ꯃꯍꯥꯛꯇꯤ ꯈꯨꯃꯥꯡ ꯈꯨꯗꯨꯡ ꯃꯔꯤꯅ ꯃꯥꯂꯦꯝ ꯂꯩꯗ ꯀꯥꯎꯔꯝꯃꯤ꯫ ꯂꯥꯡꯗꯣꯟ ꯁꯩ ꯁꯪꯒꯝꯒꯤ ꯃꯇꯣꯜ ꯂꯥꯟꯅ ꯆꯣꯡꯈꯔꯦ꯫ ꯀꯩꯒꯤ ꯃꯇꯧ ꯎꯕꯗ ꯏꯇꯥꯎ ꯈꯝꯕ ꯆꯣꯡꯈꯔꯦ꯫ ꯐꯤꯕꯝ ꯇꯥꯎꯅꯨ ꯍꯥꯏꯗꯨꯅ ꯆꯦꯟꯁꯤꯜꯂꯛꯂꯦ ꯈꯝꯕꯗꯣ꯫ ꯈꯣꯡꯐꯝ ꯌꯥꯡꯅ ꯑꯃꯨꯛꯀ ꯄꯥꯝꯕ ꯀꯩꯅ ꯁꯨꯟꯗꯒꯤ ꯅꯣꯡꯕꯥꯟ ꯃꯀꯣꯛ ꯇꯝꯗꯨꯅ ꯃꯌꯥ ꯀꯥꯅ ꯇꯥꯔꯛꯏ꯫ ꯃꯈꯣꯡ ꯃꯥꯡꯉꯦꯅ ꯉꯝꯈꯤꯒꯗꯧꯔꯦꯅ ꯍꯥꯏꯅ ꯆꯦꯟꯖꯣꯡ ꯑꯣꯏꯅꯗꯤ ꯆꯦꯟꯁꯤꯟꯕꯅ ꯍꯥꯟꯈꯔꯦ꯫ ꯑꯣꯏꯗ ꯄꯥꯏꯕ ꯇꯥ ꯑꯗꯨꯁꯨ ꯊꯥꯗꯣꯛꯇꯨꯅ ꯈꯝꯕꯅ ꯅꯣꯡꯕꯥꯟ ꯅꯥꯃꯩ ꯂꯥꯝꯈꯔꯦ꯫ ꯅꯣꯡꯕꯥꯟ ꯆꯤꯡꯊꯣꯛꯈꯤꯕꯒ ꯄꯥꯝꯕ ꯍꯨꯟꯖꯤꯜꯂꯛꯄꯒ ꯆꯞ ꯍꯦꯛ ꯃꯥꯟꯅꯩ꯫ ꯁꯨꯟꯗ ꯂꯥꯛꯄ ꯄꯥꯝꯕ ꯁꯥꯍꯨꯟ ꯐꯝꯗꯨꯅ ꯂꯣꯡꯅ ꯄꯨꯕ ꯈꯝꯕꯒꯤ ꯇꯥꯗꯣꯟꯗꯨꯒꯤ ꯃꯇꯣꯟꯗ ꯇꯥꯔꯦ꯫ ꯇꯥꯗꯣꯟ ꯑꯗꯨ ꯊꯦꯡꯉꯨꯕꯗ ꯀꯩꯔꯦꯟꯗꯣ ꯁꯨꯟꯗꯩ ꯑꯃꯨꯛ ꯊꯩꯈꯔꯦ꯫ ꯆꯣꯡꯊꯣꯛꯈꯔꯦ ꯑꯃꯔꯣꯝꯗ꯫ ꯑꯁꯨꯝ ꯇꯧꯅ ꯅꯣꯡꯕꯥꯟꯕꯨ ꯅꯣꯡꯌꯥꯏꯃꯥꯅ ꯀꯜꯍꯧꯔꯦ꯫ ꯈꯨꯃꯟ ꯃꯥꯅ, "ꯏꯇꯥꯎꯕꯨ ꯀꯩꯗꯧ ꯈꯨꯠꯂꯥꯏ ꯊꯥꯕꯒꯦ? ꯁꯤꯔꯝꯒꯅꯤ ꯉꯁꯤꯗꯤ꯫ ꯏꯃꯥ ꯏꯄꯦꯝꯃ, ꯏꯅꯥꯎꯅꯦ꯫" ꯍꯔꯥꯎꯗꯨꯅ ꯅꯣꯡꯕꯥꯟꯗꯣ ꯍꯔꯥꯎ ꯍꯔꯥꯎ ꯍꯥꯏꯔꯛꯏ, "ꯑꯣꯟꯊꯣꯛꯄꯅꯤ ꯍꯨꯒꯤ ꯄꯥꯛ ꯆꯥꯎꯕ ꯏꯄꯥꯛ ꯊꯛꯇ ꯑꯃ꯭ꯔꯤꯇꯒꯤ ꯄꯤꯛꯂꯕ ꯃꯔꯤꯛ ꯃꯆꯥ ꯑꯃꯇꯪ ꯀꯥꯟꯅꯗꯅ ꯇꯥꯔꯨꯕ ꯊꯣꯛꯂꯦ꯫" ꯊꯧꯗꯧ ꯑꯗꯨꯝꯅ ꯅꯣꯡꯕꯥꯟ ꯃꯃꯤꯠ ꯁꯨꯛꯇꯨꯅ ꯌꯦꯡꯉꯤ꯫ ꯍꯥꯏ ꯈꯝꯕ ꯍꯥꯏꯕ, ꯂꯝꯖꯥ ꯄꯤꯇꯠ ꯄꯥꯇꯠꯄ ꯏꯀꯥꯏꯗꯔ ꯅꯃꯥꯏꯗꯣ? ꯑꯩꯅ ꯊꯦꯡꯅꯖꯔꯕ ꯁꯥ ꯑꯁꯤꯕꯨ ꯅꯁꯤꯟ ꯀꯔꯤ ꯂꯩ? ꯅꯄꯥꯡꯒꯜ ꯂꯩꯖꯔꯒ ꯐꯥꯖꯧꯗꯅ ꯍꯥꯏ ꯅꯪꯁꯣ꯫ ꯆꯪꯅ ꯐꯥꯔꯒ ꯀꯩꯁꯤ ꯍꯥꯟꯅ ꯍꯥꯠꯀꯦ ꯊꯥꯡꯖꯤꯟꯅ, ꯑꯗꯨꯒ ꯅꯤꯡꯊꯧꯗ ꯀꯠꯀꯦ꯫ ꯆꯪꯅ ꯐꯥꯔꯒ ꯀꯩꯁꯤ ꯍꯥꯟꯅ ꯀꯠꯀꯦ ꯊꯥꯡꯖꯤꯡꯗ, ꯑꯗꯨꯒ ꯅꯤꯡꯊꯧꯗ ꯀꯠꯀꯦ ꯇꯧꯖꯔꯒ ꯀꯔꯤꯒꯤ ꯀꯩ ꯇꯥꯟꯊꯣꯛꯏ ꯅꯪꯅ? ꯍꯥꯏ ꯂꯥꯏꯔꯕ ꯂꯝꯖꯥ ꯃꯆꯥ, ꯄꯥ ꯅꯥꯏꯗꯕꯒꯤ ꯃꯆꯥ, ꯄꯨ ꯅꯥꯏꯗꯕꯒꯤ ꯃꯁꯨ ꯍꯥꯏꯅ ꯆꯩꯔꯦ ꯈꯝꯕꯕꯨ ꯇꯧꯉꯝꯗꯕ ꯅꯣꯡꯕꯥꯟꯅ꯫ ꯈꯝꯕ ꯁ꯭ꯋꯥꯏ ꯇꯤꯡ ꯇꯤꯡ ꯍꯦꯛ ꯂꯥꯎꯏ, ꯏꯉꯛ ꯍꯦꯛ ꯉꯛꯏ꯫ ꯍꯤ, ꯀꯔꯤ ꯅꯣꯡꯕꯥꯟ ꯀꯣꯡꯌꯥꯟꯕ, ꯅꯤꯡꯕꯔ ꯅꯪ ꯀꯥꯏꯗꯕ? ꯀꯩꯒꯤ ꯃꯌꯥꯗ ꯇꯥꯔꯦ, ꯈꯨꯠꯂꯥꯏꯁꯨ ꯌꯥꯎꯔꯝꯗꯔꯦ꯫ ꯅꯊ꯭ꯋꯥꯏꯗꯨ ꯃꯥꯡꯂꯕ ꯅꯠꯇ꯭ꯔꯥ ꯍꯥꯏ? ꯀꯔꯤ ꯍꯥꯏꯌꯦ? ꯁꯅꯥ ꯌꯥꯊꯪ ꯇꯥꯕꯥꯡꯉꯨ ꯍꯥꯏꯕꯒꯤ ꯑꯩꯗꯤ ꯆꯨꯝꯅ ꯇꯥꯕꯥꯡꯒꯦ ꯍꯥꯏꯗꯅ ꯅꯪꯒꯤꯗꯃꯛ ꯂꯥꯛꯄꯅꯤ꯫ ꯑꯗꯨꯒ ꯀꯔꯤ ꯍꯥꯏꯌꯦ ꯀꯣꯡꯌꯥꯟꯕ? ꯈꯨꯜꯂꯛ ꯏꯔꯛ ꯑꯣꯏꯕꯅ ꯄꯪꯍꯥꯏ ꯍꯥꯏꯅꯕꯒꯤꯅ ꯑꯃꯅꯤ ꯍꯥꯏ꯫ ꯃꯁꯤꯗꯤ ꯈꯪꯗ꯭ꯔꯥ ꯍꯥꯏ꯫ ꯁꯥꯐꯝ ꯂꯥꯝꯐꯝ ꯍꯥꯏꯕꯁꯦ ꯀꯥꯎꯔꯕꯔꯣ? ꯄꯤꯕꯟ ꯄꯥꯕꯟ ꯉꯥꯡꯕꯗꯤ ꯈꯥꯡꯉꯨ, ꯉꯁꯤ ꯈꯪꯒꯅꯤ" ꯍꯥꯏꯗꯨꯅ ꯈꯝꯕꯗꯣ ꯁꯝꯕ ꯌꯥꯗꯕ ꯅꯨꯡꯒꯨꯝꯕ, ꯑꯩ ꯁꯥꯎꯔꯒ ꯍꯟꯗꯕ꯫ ꯃꯥꯅ ꯂꯩꯃ ꯂꯧꯈꯣꯛ ꯅꯣꯡꯌꯥꯏ ꯃꯥꯒꯤ ꯈꯨꯠꯁꯨꯇ ꯍꯥꯏꯊꯔꯛꯂꯦ ꯅꯣꯡꯕꯥꯟꯒꯤ ꯃꯀꯣꯛ ꯇꯝꯅ ꯁꯨꯟꯗꯒꯤ꯫ ꯑꯆꯝꯕ ꯇꯥ ꯅꯠꯇꯕꯒꯤ ꯇꯥꯈꯣꯛ ꯑꯗꯨꯅ ꯉꯥꯡ ꯇꯥꯖꯤꯟ ꯃꯔꯤꯛ ꯀꯥꯞꯂꯛꯂꯦ꯫ ꯅꯣꯡꯕꯥꯟ ꯑꯗꯨ ꯌꯦꯡꯉꯛꯏ꯫ "ꯍꯤ ꯀꯔꯤ ꯀꯩꯗꯒꯤꯅꯣ? ꯒꯨꯟ ꯂꯩꯗ ꯈꯝꯕꯒꯤꯗꯤ, ꯄꯥꯡꯒꯟ ꯑꯁꯤꯒ ꯇꯥ ꯑꯁꯤꯒ ꯃꯥꯟꯅꯔꯦꯗ ꯁꯤꯗꯤ", ꯈꯜꯂꯦ ꯅꯣꯡꯕꯥꯟ ꯃꯇꯝꯗꯣ꯫ ꯍꯨꯡ ꯍꯨꯡ ꯌꯪ ꯌꯪ ꯍꯥꯏꯗꯨꯅ ꯍꯥꯏꯊꯔꯛꯄ ꯑꯗꯨꯅ ꯑꯉꯣꯝ ꯃꯥꯒꯤ ꯆꯨꯝꯗ꯭ꯔꯕ ꯈꯥꯡꯁ꯭ꯔꯤꯛ ꯀꯧꯕ ꯇꯥꯗꯨꯕꯨ ꯅꯣꯡꯕꯥꯟ ꯃꯥꯒꯤ ꯃꯈꯨꯠꯁꯨ ꯅꯣꯡꯕꯥꯟ ꯁꯠ ꯍꯥꯏꯊꯈ꯭ꯔꯦ꯫ ꯅꯣꯡꯕꯥꯟ ꯂꯋꯥꯏ ꯃꯄꯥꯟꯗ ꯁꯣꯛꯀꯗꯧꯕ ꯂꯝ ꯑꯗꯣ ꯈꯨꯕꯣꯝ ꯑꯃꯠꯇ ꯉꯥꯏꯕ ꯃꯈꯩ ꯉꯥꯛꯈ꯭ꯔꯦ꯫ ꯀꯦꯔꯦꯛ ꯂꯥꯎꯗꯨꯅ ꯇꯥꯈꯣꯛ ꯑꯅꯤ ꯊꯦꯡꯅꯅ ꯃꯩꯈꯨ ꯍꯧꯏ꯫ ꯑꯗꯨꯗꯒꯤ ꯇꯥ ꯑꯅꯤ ꯆꯤꯛꯅꯕꯗ ꯀꯦꯔꯦꯛ ꯍꯥꯏꯕ ꯑꯗꯨꯅ ꯃꯇꯝ ꯆꯞ ꯍꯦꯛ ꯃꯥꯟꯅꯅ ꯀꯥꯞꯂꯦꯜ ꯑꯃ ꯁꯥꯡꯅꯗꯤ ꯃꯩ ꯍꯧꯏ ꯅꯣꯡꯊꯥꯡꯒꯨꯝꯅ꯫ ꯂꯩꯄꯥꯛ ꯄ꯭ꯔꯖꯥ ꯄꯨꯝꯕ ꯉꯛꯅꯩ꯫ "ꯍꯤ ꯍꯤ ꯀꯔꯤꯅꯣ? ꯅꯣꯡꯊꯥꯡ ꯀꯨꯄꯤ ꯀꯔꯝꯅꯣ? ꯅꯣꯡ ꯃꯪꯗꯦ, ꯅꯣꯡ ꯈꯥꯛꯏꯕ?" ꯑꯁꯨꯝ ꯍꯥꯏꯅꯩ, ꯉꯛꯅꯔꯦ꯫ ꯁꯣꯝꯗ ꯅꯣꯡꯕꯥꯟ ꯑꯄꯥꯝꯕ ꯃꯉꯛ ꯊꯨꯞꯇꯨꯅ ꯈꯣꯡꯐꯝ ꯁꯦꯝꯗꯨꯅ ꯉꯥꯛꯄꯗꯩ ꯇꯥꯗꯨ ꯍꯤꯛꯊꯔꯕꯗ ꯂꯦꯞꯄꯤ ꯐꯟ ꯆꯣꯡꯊꯣꯛꯇꯨꯅ꯫ "ꯍꯤ ꯀꯔꯤꯅꯣ ꯏꯇꯥꯎꯕꯨ? ꯄꯥꯎꯁꯤꯟꯅꯔꯒ ꯅꯪꯗꯤ ꯁꯥꯎꯔꯕꯣꯔꯦ ꯈꯝꯕ?" ꯍꯥꯏꯔꯦ ꯅꯣꯡꯕꯥꯟ ꯍꯨꯃꯥꯡ ꯀꯥꯏ꯫ "ꯑꯩꯅ ꯉꯥꯛꯊꯣꯛꯂꯝꯗ꯭ꯔꯕꯗꯤ ꯁꯤꯔꯝꯂꯣꯏꯗ꯭ꯔꯥ?" ꯍꯥꯏꯔꯛꯏ꯫ ꯈꯝꯕ ꯃꯥꯅ, "ꯏꯇꯥꯎꯕꯨ ꯀꯔꯤ ꯋꯥꯅꯣ? ꯐꯥꯒꯤꯕꯨ ꯑꯗꯨꯝ ꯇꯧꯕ ꯍꯧꯅꯕ꯭ꯔꯥ? ꯑꯩꯗꯤ ꯌꯥꯅꯤꯡꯗꯦ ꯅꯣꯡꯕꯥꯟ꯫ ꯌꯧꯅ ꯋꯥꯅꯤ ꯁꯨꯃꯥꯡꯗ" ꯍꯥꯏꯔꯦ꯫ ꯈꯝꯕ ꯌꯥꯈꯤꯗ꯭ꯔꯦ꯫ ꯃꯈꯨꯠ ꯅꯥꯝꯃ ꯅꯥꯝꯃꯅ ꯇꯥ ꯑꯅꯤ ꯑꯅꯤ ꯄꯥꯏꯔꯦ꯫ ꯃꯈꯨꯠ ꯑꯣꯏꯗ ꯅꯣꯡꯕꯥꯟꯒꯤ ꯈꯝꯕ ꯌꯦꯠꯅ ꯄꯥꯏꯗꯨꯅ ꯄꯥꯕꯣꯠ ꯁꯟꯒꯨꯝ ꯑꯅꯤꯗꯣ ꯃꯄꯨ ꯁꯅꯥ ꯃꯥꯡꯗꯨꯗ ꯑꯉꯥꯡ ꯑꯅꯤ ꯊꯣꯔꯛꯂꯦ꯫ ꯀꯩꯒꯤ ꯃꯈꯣꯟ ꯃꯤꯈꯣꯟꯁꯨ ꯇꯥꯔꯝꯕꯁꯨ ꯇꯥꯈ꯭ꯔꯦꯗ꯭ꯔꯦ, ꯇꯨꯃꯤꯟ ꯇꯨꯃꯤꯟ ꯂꯩꯅꯈ꯭ꯔꯦ꯫ ꯀꯔꯤꯅꯣ ꯏꯗꯥꯏꯔꯦꯝ? ꯈꯝꯕ ꯅꯣꯡꯕꯥꯟ ꯑꯅꯤꯕꯨ ꯑꯃꯠꯇꯁꯨ ꯅꯠꯇꯅ ꯁꯣꯏꯔꯕꯔꯥ ꯀꯔꯤꯅꯣ ꯍꯥꯏꯅ ꯃꯣꯏꯔꯥꯡ ꯅꯤꯡꯊꯧꯅ ꯁꯅꯥ ꯌꯥꯊꯪ ꯇꯧꯔꯛꯏ꯫ ꯑꯋꯥꯡꯕꯗ ꯇꯣꯡꯉꯤꯕ ꯂꯥꯏꯑꯣꯏ ꯃꯌꯥꯝ ꯑꯃꯅ, "ꯁꯣꯏꯗꯦ, ꯅꯅꯥꯏ ꯑꯅꯤꯗꯤ ꯅꯥꯔꯦꯡ ꯏꯕ ꯑꯁꯤꯅꯤ"꯫ ꯈꯨꯠꯁꯝꯅꯅ ꯑꯅꯤꯗꯨ ꯊꯣꯛꯂꯛꯏ꯫ "ꯁꯛ ꯎꯗꯧꯔꯦ" ꯍꯥꯏꯅꯔꯛꯏ꯫ "ꯀꯔꯤꯅꯣ, ꯄꯥꯝꯕ ꯐꯥꯔꯕꯅꯔꯥ? ꯅꯠꯇꯦ, ꯀꯩꯗꯤ ꯌꯥꯎꯔꯛꯇꯦ" ꯂꯥꯎꯅꯔꯛꯏ꯫ ꯑꯁꯨꯝꯅ ꯍꯥꯏꯅꯔꯤꯉꯩꯃꯛꯇꯗ ꯅꯤꯡꯊꯧ ꯍꯨꯏꯊꯣꯡ ꯑꯗꯨꯗꯒꯤ ꯂꯤꯊꯣꯔꯛꯂꯦ ꯑꯅꯤꯗꯣ꯫ ꯑꯅꯤ ꯅꯤꯡꯊꯧ ꯈꯣꯏꯔꯝꯃꯤ꯫ ꯑꯁꯨꯝꯅ ꯃꯈꯣꯏ ꯀꯩ ꯐꯥꯅꯕ ꯍꯣꯠꯅꯕꯒꯤ ꯄꯔꯥ ꯆꯦꯞꯇꯔꯗꯨꯗꯤ ꯃꯇꯥꯡ ꯑꯁꯤꯗ ꯂꯣꯏꯁꯤꯟꯖꯔꯦ꯫ ꯃꯊꯪꯒꯤ ꯂꯥꯛꯀꯗꯧꯔꯤꯕ ꯑꯁꯤꯅ ꯑꯅꯤ ꯑꯗꯣ ꯈꯠꯅꯗꯨꯅ ꯄꯥꯅꯨꯡꯗꯒꯤ ꯑꯃꯨꯛ ꯊꯣꯔꯛꯄ꯫ ꯄꯥꯅꯨꯡꯗꯒꯤ ꯍꯥꯏꯗꯤ ꯀꯩ ꯐꯥꯒꯗꯧꯕ ꯃꯐꯝꯗꯨꯗꯒꯤ ꯃꯣꯏ ꯑꯅꯤꯁꯦ ꯑꯃꯨꯛ ꯊꯣꯔꯛꯄꯒꯤ ꯃꯇꯥꯡ ꯑꯁꯤꯅ ꯃꯊꯪ ꯆꯠꯊꯖꯔꯛꯄ ꯑꯣꯏꯖꯔꯒꯅꯤ꯫